ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯆꯤꯟꯀꯤ ꯗꯣꯜ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯆꯤꯟꯀꯤ ꯗꯣꯜ꯫ ꯑꯌꯨꯛꯀꯤ ꯃꯇꯝꯅꯤ꯫ ꯄꯨꯟꯁꯤꯕ ꯃꯍꯥꯛ ꯑꯌꯨꯛ ꯉꯟꯇꯥ ꯍꯧꯒꯠꯇꯨꯅ ꯁꯥꯖꯦꯜ ꯄꯨꯝꯅꯃꯛ ꯂꯣꯏꯔꯕꯒꯤ ꯇꯨꯡꯗ ꯃꯍꯥꯛꯀꯤ ꯅꯨꯄꯤ ꯁꯣꯕꯤꯇꯥꯗ ꯑꯌꯨꯛꯀꯤ ꯕ꯭ꯔꯦꯛꯐꯥꯁ ꯄꯨꯊꯣꯔꯛꯅꯕꯒꯤꯗꯃꯛꯇ ꯍꯥꯏꯔꯤ꯫ ꯁꯣꯕꯤꯇꯥꯁꯨ ꯇꯥꯔꯗꯨꯅ ꯃꯄꯥꯟꯗ ꯕ꯭ꯔꯦꯛꯐꯥꯁ ꯑꯗꯨ ꯄꯨꯊꯣꯔꯛꯂꯤ꯫ ꯃꯇꯝ ꯑꯗꯨꯗ ꯄꯨꯟꯁꯤꯕꯅ ꯅꯆꯥꯅꯨꯄꯤꯗꯤ ꯍꯧꯖꯤꯛ ꯐꯥꯎꯕ ꯍꯧꯒꯠꯇ꯭ꯔꯤꯕ꯭ꯔꯥ? ꯋꯥꯍꯪ ꯑꯗꯨ ꯇꯥꯕꯗ ꯁꯣꯕꯤꯇꯥꯅ ꯃꯈꯥ ꯁꯪꯊꯅ ꯆꯩꯊꯔꯛꯂꯅꯤ ꯈꯜꯂꯗꯨꯅ ꯍꯧꯒꯠꯈ꯭ꯔꯦ, ꯉꯁꯥꯏꯅ ꯍꯧꯒꯠꯂꯕꯅꯤ, ꯂꯥꯏꯔꯤꯛ ꯄꯥꯔꯝꯒꯅꯤ ꯍꯥꯏꯗꯨꯅ ꯈꯨꯝꯃꯤ꯫ ꯃꯁꯤꯗꯒꯤꯗꯤ ꯄꯨꯟꯁꯤꯕꯅ ꯀꯗꯥꯏ ꯊꯥꯖꯈꯤꯗ꯭ꯔꯦꯗ, ꯆꯪꯂꯒ ꯌꯦꯡꯉꯨꯈꯤꯒꯦ꯫ ꯑꯁꯨꯝꯅ ꯍꯥꯏꯔꯛꯄꯗ ꯁꯣꯕꯤꯇꯥꯅ ꯌꯥꯔꯦꯁꯦ ꯆꯪꯉꯨꯔꯅꯨ, ꯑꯉꯥꯡ ꯂꯥꯏꯔꯤꯛ ꯄꯥꯕꯗ ꯌꯦꯠꯄꯤꯔꯨꯔꯅꯨ ꯍꯥꯏꯗꯨꯅ ꯄꯨꯟꯁꯤꯕꯕꯨ ꯈꯥꯝꯖꯤꯜꯂꯤ꯫ ꯄꯨꯟꯁꯤꯕ ꯁꯣꯕꯤꯇꯥꯅ ꯇꯧꯔꯤꯕꯗꯣ ꯈꯪꯂꯤꯕꯅꯤ꯫ ꯃꯔꯝ ꯑꯗꯨꯅ ꯃꯍꯥꯛꯅ ꯁꯣꯕꯤꯇꯥꯗ ꯑꯉꯥꯡ ꯀꯟꯈꯠꯂꯤꯕ ꯀꯔꯤꯒꯤꯅꯣ ꯍꯥꯏꯗꯨꯅ ꯁꯣꯕꯤꯇꯥꯗ ꯉꯥꯡꯂꯝꯂꯒ ꯃꯍꯥꯛ ꯃꯆꯥꯅꯨꯄꯤꯒꯤ ꯃꯅꯥꯛꯇ ꯆꯪꯈ꯭ꯔꯦ꯫ ꯃꯁꯤꯗꯒꯤ ꯄꯨꯟꯁꯤꯕꯅ ꯆꯍꯤ 3 ꯃꯨꯛꯇꯃꯛ ꯁꯨꯕꯗ ꯉꯥꯏꯔꯤꯕ ꯃꯆꯥꯅꯨꯄꯤ ꯑꯗꯨꯒꯤ ꯃꯅꯥꯛꯇ ꯆꯪꯁꯤꯜꯂꯛꯂꯒ ꯃꯆꯥꯅꯨꯄꯤꯕꯨ ꯍꯧꯗꯣꯛꯂꯤ꯫ ꯃꯄꯥꯕꯨꯡꯅ ꯍꯧꯗꯣꯛꯂꯤꯕꯗꯣ ꯇꯥꯔꯗꯨꯅ ꯃꯆꯥꯅꯨꯄꯤ ꯆꯤꯡꯀꯤꯁꯨ ꯍꯧꯒꯠꯂꯛꯂꯤ꯫ ꯃꯇꯝ ꯑꯗꯨꯗ ꯄꯨꯟꯁꯤꯕꯅ ꯍꯩ, ꯌꯥꯍꯧꯕ ꯑꯁꯨꯛ ꯊꯦꯡꯅ ꯍꯧꯒꯠꯂꯛꯂꯕꯗꯤ ꯅꯁꯥꯗꯨ ꯐꯔꯔꯣꯏꯅꯦ, ꯁꯦ ꯍꯧꯒꯠꯂꯨꯁꯦ, ꯏꯄꯥꯒꯅꯦ ꯋꯥꯀꯤꯡ ꯆꯠꯂꯨꯁꯤ ꯂꯥꯎ꯫ ꯑꯁꯨꯝꯅ ꯍꯥꯏꯗꯨꯅ ꯆꯤꯡꯀꯤꯕꯨ ꯄꯝꯈꯠꯄꯤꯔꯤ꯫ ꯃꯗꯨꯒꯤ ꯃꯇꯨꯡ ꯁꯣꯕꯤꯇꯥꯗ ꯃꯃꯥꯏ ꯃꯃꯤꯠ ꯇꯥꯊꯣꯛꯅꯅꯕ ꯍꯥꯏꯔꯤ꯫ ꯃꯁꯤꯗꯒꯤꯗꯤ ꯁꯣꯕꯤꯇꯥꯅ ꯆꯤꯡꯀꯤꯕꯨ ꯃꯃꯥꯏ ꯃꯃꯤꯠ ꯐꯖꯅ ꯇꯥꯊꯣꯛꯄꯤꯔꯕꯒꯤ ꯇꯨꯡꯗ ꯄꯨꯟꯁꯤꯕꯅ ꯆꯤꯡꯀꯤꯕꯨ ꯄꯨꯗꯨꯅ ꯊꯣꯡꯒꯥꯜꯂꯣꯝꯗ ꯊꯣꯛꯈꯤ꯫ ꯑꯁꯨꯝꯅ ꯇꯧꯗꯨꯅ ꯆꯤꯡꯀꯤꯁꯦ ꯄꯨꯟꯁꯤꯕ ꯑꯃꯗꯤ ꯁꯣꯕꯤꯇꯥꯅ ꯌꯥꯝꯅ ꯂꯨꯅ ꯆꯥꯟꯅ ꯊꯝꯃꯤ꯫ ꯅꯣꯡꯃꯒꯤ ꯅꯨꯃꯤꯠꯅꯤ꯫ ꯅꯨꯃꯤꯠ ꯑꯗꯣ ꯅꯣꯡꯁꯨ ꯊꯤꯜꯂꯤ ꯊꯤꯜꯂꯤ ꯇꯥꯏ꯫ ꯑꯌꯨꯛꯇ ꯅꯣꯡ ꯆꯨꯔꯝꯂꯕꯒꯤ ꯇꯨꯡꯗ ꯅꯨꯡꯊꯤꯜꯗꯤ ꯅꯣꯡ ꯍꯥꯡꯈ꯭ꯔꯦ꯫ ꯅꯣꯡ ꯍꯥꯡꯈ꯭ꯔꯕꯅꯤꯅ ꯉꯁꯥꯏ ꯑꯌꯨꯛꯇꯒꯤ ꯁꯥꯟꯅꯕ ꯐꯪꯈꯤꯗ꯭ꯔꯕ ꯑꯉꯥꯡ ꯃꯌꯥꯝ ꯑꯗꯣ ꯍꯧꯖꯤꯛꯇꯤ ꯅꯨꯡꯊꯤꯜ ꯑꯣꯏꯔꯛꯄ ꯑꯗꯨꯗ ꯁꯥꯟꯅꯁꯤ ꯍꯥꯏꯗꯨꯅ ꯂꯩꯀꯥꯏ ꯑꯗꯨꯗ ꯂꯩꯔꯤꯕ ꯑꯉꯥꯡ ꯄꯨꯝꯅꯃꯛ ꯃꯔꯥꯡ ꯂꯥꯡꯗꯨꯅ ꯁꯥꯟꯅꯔꯛꯏ꯫ ꯑꯗꯨꯝꯅ ꯁꯥꯟꯅꯔꯛꯄ ꯑꯗꯨꯗ ꯆꯤꯡꯀꯤꯁꯨ ꯃꯌꯥꯝ ꯁꯥꯟꯅꯔꯤꯕ ꯑꯗꯨꯒꯤ ꯃꯔꯛꯇ ꯌꯥꯎꯅꯤꯡꯗꯨꯅ ꯃꯍꯥꯛꯁꯨ ꯆꯠꯈꯤ꯫ ꯑꯁꯨꯝꯅ ꯃꯈꯣꯏ ꯃꯌꯥꯝꯅ ꯁꯥꯟꯅꯔꯤꯉꯩ ꯃꯔꯛ ꯑꯗꯨꯗ ꯂꯩꯀꯥꯏ ꯑꯗꯨꯗ ꯄꯣꯠ ꯆꯩ ꯐꯠꯇꯕ ꯈꯣꯝꯒꯠꯄ ꯂꯥꯛꯄ ꯒꯥꯔꯤ ꯑꯗꯣ ꯌꯥꯡꯅ ꯊꯧꯔꯛꯏ꯫ ꯒꯥꯔꯤ ꯑꯗꯨꯅ ꯌꯥꯡꯅ ꯊꯧꯔꯛꯄ ꯑꯗꯨꯗ ꯑꯉꯥꯡꯁꯤꯡ ꯑꯗꯨꯅ ꯂꯝꯕꯤ ꯑꯗꯨꯗ ꯁꯥꯟꯅꯁꯟꯗꯨꯅ ꯂꯩꯕ ꯑꯗꯨꯗ ꯒꯥꯔꯤ ꯑꯗꯨꯅ ꯍꯣꯔꯣꯟ ꯍꯧꯅ ꯈꯣꯡꯏ꯫ ꯑꯁꯨꯝꯅ ꯍꯣꯔꯣꯟ ꯈꯣꯡꯗꯨꯅ ꯊꯧꯔꯛꯄꯗ ꯒꯥꯔꯤ ꯑꯗꯨꯒꯤ ꯃꯃꯥꯡꯗ ꯑꯉꯥꯡ ꯑꯃ ꯈꯪꯆꯦꯟ ꯆꯦꯟꯁꯤꯜꯂꯛꯄ ꯑꯗꯨꯗ ꯒꯥꯔꯤ ꯑꯗꯣ ꯕ꯭ꯔꯦꯛ ꯈꯪꯐꯥ ꯐꯥꯗꯨꯅ ꯈꯥꯝꯃꯤ꯫ ꯑꯗꯨꯝꯅ ꯇꯧꯕ ꯑꯗꯨꯗ ꯒꯥꯔꯤ ꯃꯅꯤꯡꯗ ꯍꯥꯞꯄ ꯗꯁꯕꯤꯟ ꯑꯃ ꯇꯨꯕꯗꯒꯤ ꯃꯅꯨꯡꯗꯒꯤ ꯄꯣꯠ ꯆꯩ ꯈꯔ ꯍꯩꯗꯣꯔꯛꯂꯤ꯫ ꯑꯁꯨꯝꯅ ꯂꯩꯃꯥꯏꯗ ꯍꯩꯗꯣꯔꯛꯄ ꯑꯗꯨꯗ ꯂꯥꯏꯙꯤ ꯑꯃꯁꯨ ꯃꯈꯥꯗ ꯇꯥꯔꯛꯂꯤ꯫ ꯂꯥꯏꯙꯤ ꯑꯗꯣ ꯆꯤꯡꯀꯤ ꯑꯃꯗꯤ ꯃꯈꯣꯏ ꯃꯃꯥꯟꯅꯕꯤ ꯃꯌꯥꯝꯅ ꯎꯕꯗꯒꯤ ꯆꯦꯟꯁꯤꯟꯗꯨꯅ ꯈꯨꯟꯒꯠꯂꯤ꯫ ꯑꯗꯨꯕꯨ ꯆꯤꯡꯀꯤꯅ ꯃꯅꯥꯛ ꯅꯛꯄꯗ ꯂꯩꯈꯤꯕꯅ ꯆꯤꯡꯀꯤꯅ ꯈꯨꯟꯒꯠꯄꯅ ꯍꯥꯟꯈ꯭ꯔꯦ꯫ ꯃꯁꯤꯗꯒꯤꯗꯤ ꯒꯥꯔꯤ ꯑꯗꯨꯁꯨ ꯑꯉꯥꯡ ꯑꯗꯨꯗ ꯍꯟꯇꯣꯛꯎ ꯍꯥꯏꯗꯨꯅ ꯂꯥꯎꯔꯝꯂꯒ ꯑꯗꯨꯃꯛ ꯊꯧꯈ꯭ꯔꯦ꯫ ꯑꯗꯨꯒ ꯇꯨꯡꯗ ꯀꯔꯤ ꯇꯥꯍꯧꯔꯤ ꯍꯥꯏꯕꯗꯣ ꯃꯈꯣꯏꯅ ꯑꯗꯨꯝ ꯌꯦꯡꯉꯛꯈꯤꯗ꯭ꯔꯦ꯫ ꯒꯥꯔꯤ ꯑꯗꯨꯅ ꯆꯠꯈ꯭ꯔꯕꯒꯤ ꯇꯨꯡꯗ ꯆꯤꯡꯀꯤ ꯑꯃꯗꯤ ꯃꯅꯥꯛ ꯅꯛꯅ ꯂꯩꯃꯤꯟꯅꯔꯤꯕ ꯃꯃꯥꯟꯅꯕꯁꯤꯡ ꯑꯗꯨꯅ ꯆꯤꯡꯀꯤꯅ ꯄꯥꯏꯔꯤꯕ ꯂꯥꯏꯙꯤ ꯑꯗꯣ ꯌꯦꯡꯒꯦ ꯍꯥꯏꯗꯨꯅ ꯃꯈꯣꯏ ꯑꯃꯅ ꯑꯃꯨꯛ ꯂꯧ ꯑꯃꯅ ꯑꯃꯨꯛ ꯂꯧ ꯌꯦꯡꯉꯤ꯫ ꯃꯇꯝ ꯑꯗꯨꯗ ꯃꯌꯥꯝꯅ ꯆꯤꯡꯀꯤꯒꯤ ꯃꯈꯨꯠꯇꯒꯤ ꯂꯥꯏꯙꯤ ꯑꯗꯣ ꯃꯨꯟꯗꯨꯅ ꯄꯥꯏꯔꯛꯄ ꯑꯗꯨꯗ ꯂꯥꯏꯙꯤ ꯑꯗꯨꯅ ꯑꯉꯥꯡ ꯑꯃꯒꯤ ꯃꯈꯨꯠꯇ ꯌꯥꯝꯅ ꯀꯟꯅ ꯆꯤꯛꯄꯒꯨꯝ ꯇꯧꯏ꯫ ꯃꯁꯤꯗꯒꯤꯗꯤ ꯑꯉꯥꯡ ꯑꯗꯨꯅ ꯃꯈꯨꯠ ꯑꯗꯣ ꯈꯪꯀꯟ ꯀꯟꯊꯣꯛꯑꯒ ꯂꯥꯏꯙꯤ ꯑꯁꯤꯗꯤ ꯃꯤ ꯆꯤꯛꯏꯅꯦ ꯍꯥꯏꯗꯨꯅ ꯃꯈꯨꯠ ꯑꯗꯣ ꯐ꯭ꯔꯪ ꯀꯜꯂꯤ꯫ ꯑꯗꯨꯝꯅ ꯇꯧꯕꯗꯨꯗ ꯂꯩꯔꯤꯕ ꯑꯉꯥꯡꯁꯤꯡ ꯑꯗꯣ ꯃꯁꯤꯒꯤ ꯂꯥꯏꯙꯤꯁꯤꯗꯤ ꯃꯤ ꯆꯤꯛꯏ ꯍꯥꯏꯗꯨꯅ ꯃꯈꯣꯏ ꯍꯧꯅ ꯅꯣꯛꯏ꯫ ꯑꯗꯨꯕꯨ ꯑꯋꯣꯏꯕꯃꯛꯀꯤ ꯑꯉꯥꯡ ꯑꯗꯨꯗꯤ ꯃꯈꯨꯠ ꯑꯗꯣ ꯇꯁꯦꯡꯅ ꯅꯥꯔꯤ꯫ ꯃꯁꯤꯗꯒꯤꯗꯤ ꯑꯉꯥꯡ ꯑꯗꯣ ꯃꯐꯝ ꯑꯗꯨ ꯊꯥꯗꯣꯛꯇꯨꯅ ꯑꯗꯨꯃꯛ ꯆꯠꯈ꯭ꯔꯦ꯫ ꯂꯩꯔꯤꯕ ꯑꯉꯥꯡꯁꯤꯡ ꯑꯗꯨꯅꯁꯨ ꯆꯠꯈ꯭ꯔꯤꯕ ꯑꯉꯥꯡ ꯑꯗꯨꯗ ꯂꯛꯅꯗꯨꯅ ꯂꯩꯍꯧꯔꯤ꯫ ꯑꯁꯨꯝꯅ ꯇꯧꯗꯨꯅ ꯍꯧꯖꯤꯛꯇꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕ ꯑꯗꯨꯗꯗꯤ ꯆꯤꯡꯀꯤ ꯑꯃꯗꯤ ꯃꯈꯣꯏ ꯃꯃꯥꯟꯅꯕꯁꯤꯡ ꯑꯗꯣ ꯃꯥꯒꯤ ꯃꯌꯨꯝꯗ ꯂꯣꯏꯅꯃꯛ ꯍꯟꯅꯈ꯭ꯔꯦ꯫ ꯆꯤꯡꯀꯤꯁꯨ ꯃꯌꯨꯝ ꯂꯣꯝꯗ ꯆꯪꯁꯤꯜꯂꯛꯏ꯫ ꯃꯌꯨꯝ ꯌꯧꯔꯕꯗ ꯃꯍꯥꯛꯅ ꯂꯥꯏꯙꯤ ꯑꯗꯣ ꯃꯐꯝ ꯆꯥꯅ ꯃꯥꯒꯤ ꯐꯃꯨꯡ ꯃꯅꯥꯛꯇ ꯊꯝꯃꯤ ꯑꯗꯨꯒ ꯃꯨꯟꯅ ꯌꯦꯡꯗꯨꯅ ꯂꯩꯔꯤ꯫ ꯑꯗꯨꯝꯅ ꯇꯧꯔꯤꯉꯩ ꯃꯇꯝ ꯑꯗꯨꯗ ꯄꯨꯟꯁꯤꯕꯒꯤ ꯅꯨꯄꯤ ꯆꯤꯡꯀꯤꯒꯤꯅ ꯃꯃꯥ ꯁꯣꯕꯤꯇꯥꯗꯣ ꯃꯆꯥꯅꯨꯄꯤꯕꯨ ꯀꯧꯗꯨꯅ ꯃꯍꯥꯛꯀꯤ ꯃꯅꯥꯛꯇ ꯆꯪꯁꯤꯜꯂꯛꯏ꯫ ꯃꯇꯝ ꯑꯗꯨꯗ ꯆꯤꯡꯀꯤꯅ ꯑꯩ ꯀꯥꯗ ꯂꯩ ꯍꯥꯏꯗꯨꯅ ꯃꯃꯥꯗ ꯈꯨꯝꯃꯤ꯫ ꯃꯁꯤꯗꯒꯤꯗꯤ ꯃꯃꯥ ꯁꯣꯕꯤꯇꯥꯅ ꯐꯔꯦꯗ, ꯏꯆꯥꯅ ꯉꯟꯇꯥ ꯍꯜꯂꯛꯄꯁꯦ
इमादी थीब चकेदन तरमलिबनी मरम मोइदी सादी असमना ngang चंगलकपदा फमुंग अदुदा लाइदी अमग लोनेना चिंकीना फामदुन लेरमलिबदो उबदा सोबितादो पाखतकीदुना मसादो स्वाइ लावी अदुगा हाइमा कायदगी लाइदिनो सिदी ओथोबो जेंबदा मोटखदा नती सिबो कायदगी लौरलिबनो नंगो वाफम अदु ताबदा चिंकीना कायदा मोलिबनो इमा असम फजरिबे सिदी लंबीदगी अैना ख्रुबलिबनी फजद्रो हाइदुना ममादा हाइ वाफम अदु ताबदी सोबिता अमुके हेना ngakri maramdi chahi ahum ta ngariba machanupina adu haisingna walo sinduna khumlakpa aduda masidagi di sobita na aseng bayu kadai dagi laidi ase porakpano haiduna hang masidagi di chinki do mamagi mawong aduda kirek labra khangdi maha kappa horakli asomna chinki na kaplakpa aduda sobita na wa makha amuk tarudre fare laidi se ima phajala chamthokpiruge haiduna laidi ado mamana pudun chakhige tawi मतमदुदा चिंकीना चामथोकलुनु आइगी लाक्ता दुबक थांबियु हाइदुना निंगाइ तौदुना कप्पदगी सोबिता नुमिदांग वैरमगी लाई तामुइ थांबगी थबक चिनछलपगा फरे हाइदुना लाइदी अदो मनाक थनमले अदुगा मफम मसिदगी नाहक चथुअमगनु लेंगना लेरमको हाइरमलगा लाई खोइरम बचखरी ममाना हेक चखिबगा चिंकीदो कप्पा खंगतोक तोई अदुगा लाइदी अदुदा मुन्न येंगदुना इता लाइदी भी इबानी सानसिको हाइदुना मखोय अनि सानरकली आसमना तौबदुदा चिंकीना पमलिबा लाइदी अदो मखुत मसा अदो लेंबगुम तौरई अदुमना तौरबदुदा चिंकीदी कीबगी मखुत्ता यामना हराउना नंगना खुत लेंब ngambro हाइदुना हंगी लाइदी अदुना मंगक अदो होय हाइबगी मतागुम हाइफेट लेंगी तौरिबा मतौ अदुदा चिंकीदी महाकी दमकता मैरोन थोकपा वारी सन्नबा याबा लाइदी अमा फंगे हाइदुना यामना हराउजरी आसमना तौदुना हौजिक्ती सोबितासु लाई खोरम लोइदुना मचानुपी की कादा चंगी सोबिताना चंगप मतमदरी मचानुपी चिंकीदो फमुंगदा लाइदी अदुबु कोलगा तुमिना हिपतुना लेरमलै मदु उबदा सोबिता तमना चंगसिनदुना मचानुपी चिंकीना कोंदुना थामलिबा लाइदी अदो यामना तपना लौथोई अदुमा लाइदी अदुना हेक लौथोके तौबगा चिंकीदो मेकअप खंथोक थुलक्तुना करिगी लाइदी हुरालिबनु इमा हाइदुना हंगी सोबिता कुंभम खंगदुना निंथिना तुमु याद्रो करिगदमक लाइदी जिबु कोलिनो से लुखुमसिदा थामुसे आसमना हाइरदुना लाइदी अदो तबला लौथोलगा लुखुमतुदा थामी अदुबु चिंकीना थामगनु आइकी ता लाइदी बिदो कोलगा तुमिनगदौरिबनी हाइदुना कोलगा अदुमक तुमिनखी सोबिता तौफम खंगदे का अरुदगे महाक परपर अमुक थोकलगा नुमिदांगी चाक थोंगनबा तौरी पुनसिबा नुमिदांग वरकलबा अदुददी महाक ऑफिसतगी हलकलै थबक वाना चलुबगी मसादो सोर सांग होंदोकलगा सोफा अदुदा फमथै अदुगा मंगक समदा पुलिबा तायदो खरा कोमहलगा सोफा अदुदा ngathaduna सोर सांग होंदोकतुना फमली पुनसिबा लाखिबगी मखोल ताबा अदुदा सोबिता पुनसिबगी मनाक्ता खोंगलै थुना परप लाई मतम अदुदा पुनसिबना यामना वाना सोक्थना लेरंबा अदु उबदा सोबिताना कैदोबिरगे करि सेबजरोगे वहांग अदु ताबदा पुनसिबना नोखे तौरगा इसिंग अयिंबम तंग पोरो इसासे अंथोंग चोखथख्रे अदुमना हाइरकपदुदा सोबिता परप्रप चतुना इसिंग गिलास अमा पोरक्तुना पुनसिबदा पी पुनसिबा इसिंग गिलास अदुमा थक्लगा नाचानुपीदी कैदौरी लाइरिक पारिब्रो नतगना तुमिब्रो माबो वफम अदु ताबदा सोबिताना तपना अस नाचानुपीसे कैनुमा तौरी ngасai nungdang wairam sanarubani adugi halakpada laidi ama porei othonga sum motkraba yengbadane othonga su ki kraba adubune laidi do lokhoki ya cheba aine laidi do yamna ki kamai to laidi no khasu khangdaba dubu ai laidi du di angang na yana pama poni ne aduna wairam gani mana pamlagana phajaba ahanba ma tawraga loi magi damuk tai khuna laidi mayama ma thamli buduri kadai ai haina gese asomna haraduna punsiba amadi sobita चिंकीना हजिक तुमलिबा का अदुता चंगसिलगले मतम अदुता चिंकी दो तुमदबिदा लाइदी अदुपु सरादुरा लेरमी मदु उबदा पुनसिबना चाथोइबिया नंगी लाइदी सिबु कदाइदगी नोने ओथोरा थीख्रेदा अदुमना हाइबा अदुता चिंकी यामना साउना पाबुंग जिंगई अदुगा कदाइदा थीरिबा लाइदी नो असम फजै सिरि पाबुंग हाइदुना चिंकीना खुमलई पाकुम मदु ताबदा पुनसिबा सोपितादा येंगी मसिदगी ती पुनसिबना नंगे लाइदी दो मदुना तब लाइदी मयामा पाबुंगा लाइदो थमलिबसिरी येंगो लाइदिबा लाइदी सिंगसिगा नंगी सिगदी ओंथौना खेनाख्रे नंगी सिदी अमुपसु मयामा तैरे
Machi muthekladana maina chalurabra kainobusu tawrine asomna punsibana laidi atubu sidaba mawongda hairakpa aduta Chinky do yamna sabugo mapabungda ngangduna pabung adumna haiganu ai sarokani haiduna pabungda satrama tawri Chinky ki tarokliba mawong aduta sobita pakhaladuna punsibada wa makha amuk taruraganu hairi punsibasu hoi haiduna machanupi da munna yengduna leiri masidegi di machanupi do punsiba amadi sobita da haipet jingamlaga laidi adu konduna mamaya do manungdom da wansillaga tumina tumduna thokri punsiba amadi sobita haipet jingnaraga chalasil au haiduna ingit tunaraga karu dagi tholai kaadu ki mapan hek jobaga sobitana karino tori basibo anghang si laidi sina sungkhra male laidi se miki posem sodena wairamgani mathong chaba laidi di wairammoiba akhoi gi imung sidane mini jengthi base yengthi khara poni ai amukta ngaikho mi punamak phatta khanbado noi khoi gi nupi gi haunabado tarokano ai ne kaidau sige haibado wakal labukta khaluki thabak ka wana halakpasida nangbu kaidoramino ne ho chak thongjiramni bani adu gera loisalo ai sune phiron changto hongdokhige asomna hairaga punsiba machanopina tumliba kaadu changatuna mafi maror hongdokli sobitasu adu bangai chakhumda changduna mahana thongliba chakado loisinana bagida makti yamna kanu honari chak thongna machanopina torokliba mawong aduda mahak chamna pakhatbasu phawi ngasai mahakna hanba ubumakta da laidi ado adumak ki khrabani mahakna kamunung aduda hek changlakpaga laidi aduna mangak ado phat leithoklaga mangonda jinglakpado haujikso adumak changchang uduna leiri asomna mahanga leiringai ki tanja adumakta da punsibado parap changchilai punsiba changakhibadu sobita khanghaudra male punsibana loirabro nangbo wahang adu tabada sobita khangprek khangduna laukhatli punsibana hai kaidorogeni nangbo wahang adu da sobitana kaisi tawdise asomna hairaga parap changchalaklaga ngasai mahangna machanupi Chinky ke banakta changsiluba matamda laidi aduna mangonda khangyang jinglakhibaga wafam ado tammi punsibana hai madu oiba yabana tine angang adu laidi adu sandaringai adu ta mahaki makhutna thengudagi lesilapko parambasu yai thoina hena khalunu ko saktum ne losinaba to asomna hairakpadu ta sobitana hoi nupi wani jane thajabirunu hore ne phatanung ke thoklabadi engon tarakadori bani haiduna machin ngang chak khum madu ta chak thiduna leiri chak thirakpadu ta punsibana adudi chak thiramo ai chanupi haudu ukhi ke hairamlaga mahak machanupi ki kada parap lai asomna mahakna kaadu da parap lakom matamda Chinky do kanagumba amaga wari watai sanaduna no khiduna sadul leibagi mawongda makhon takhi khonjal adu tabada punsibana kanano ne isa nupina kamanung asida sanari basibo aina singnari basi asum chumlakadoribra asumna khallaga mahak parap laktuna machanupi ki kaadu da tapna septharaga yengai asomna mahakna tapna cheptharaga jengnakpaduta mahake machanupi Chinkina thong adomda manangkal leichenduna leiri aduga mamaina phaglanomda oli aduga mahaki mangdana laidi ado saduna leiri punsibana asom cheptharaga yenko matamda laidi aduna Chinky gi mangon masadagi phatlauna ketharaga thongjin panda lomduna leiriba punsibada yengai madu ubada punsina hai Chinky haduna laurga chenselli aduna mahana chensiluba aduta septharaga yenglamba laidi ado sat pamaida lesinki aduga punsibada mnak yorokpadadi laidi ado karimata tawdaba icham chamba laidi amagum pharak taduna leiri Chinkina laidi ado paiduna sanari madu ubada punsibana hai ipagi thoibe nang toriba sibu karino laidi ase phattaba laidi ni masi hundokhrasine masina kaidonungda phaba wairak loi ipana haibase yaw nang laidi sinane chajakhini Ophamadu tabda Chinky mapabungda mamit ado ilaw thoklaga yamna sauna akiba saktam amada khangyeng i madu ubada punsibana yamna sauna makhajaita khupakna thai yamna kana thabana ti kina khangana ba thari bani aduga hoi kayunu na duma yengai di nangna duma yengba yaba milaise hoi hogalo asomna Chinky da dhamka tawduna machanupi ado singkhale aduga laidi adu paiduna mahangna phamngorda lakal langthui adumna punsibana tawkiba aduta sobita pakhaladuna machanupi ki kada chensilai adumna chensilakpada
ꯄꯨꯟꯁꯤꯕꯅ ꯆꯤꯡꯀꯤꯕꯨ ꯃꯈꯨꯠ ꯄꯥꯏꯗꯨꯅ ꯆꯤꯡꯈꯠꯂꯒ ꯌꯥꯝꯅ ꯁꯥꯎꯅ ꯆꯩ ꯊꯥꯡꯗꯨꯅ ꯉꯥꯡꯂꯤꯕꯗꯨ ꯎꯔꯤ ꯃꯗꯨ ꯎꯕꯗ ꯁꯣꯕꯤꯇꯥꯅ ꯀꯩꯗꯧꯔꯒꯦ ꯍꯥꯏꯗꯨꯅ ꯆꯤꯡꯀꯤꯒꯤ ꯃꯅꯥꯛꯇ ꯆꯦꯟꯁꯤꯜꯂꯒ ꯆꯤꯡꯀꯤꯕꯨ ꯄꯝꯈꯠꯂꯤ ꯆꯤꯡꯀꯤ ꯀꯞꯄꯗꯤ ꯂꯥꯏꯔꯗꯅ ꯃꯄꯥꯕꯨꯡꯗ ꯌꯥꯝꯅ ꯁꯥꯎꯅ ꯆꯥꯒꯗꯕꯒꯤ ꯌꯦꯡꯉꯤ ꯑꯗꯨꯗꯨꯒ ꯅꯪ ꯈꯪꯒꯅꯤ ꯍꯥꯏꯕ ꯃꯑꯣꯡꯗ ꯃꯃꯤꯠ ꯑꯗꯣ ꯏ ꯀꯥꯕ ꯃꯈꯩ ꯌꯦꯡꯉꯤ ꯇꯧꯔꯤꯕ ꯃꯑꯣꯡ ꯑꯗꯨꯗ ꯄꯨꯟꯁꯤꯕꯅ ꯑꯁꯨꯝꯅ ꯈꯛ ꯇꯧꯗꯕ ꯏꯆꯥꯅꯤ ꯂꯥꯏꯗꯤ ꯑꯁꯤꯅ ꯃꯔꯝ ꯑꯣꯏꯔꯒ ꯀꯔꯤꯒꯨꯝꯕ ꯈꯔꯗꯤ ꯊꯣꯛꯂꯦ ꯑꯁꯨꯝꯅ ꯈꯜꯂꯒ ꯂꯥꯏꯗꯤ ꯑꯗꯣ ꯃꯍꯥꯛꯅ ꯇꯥꯞ ꯄꯥꯏꯗꯨꯅ ꯌꯦꯡꯉꯤ ꯑꯗꯨꯒꯤ ꯃꯇꯨꯡꯗ ꯃꯍꯥꯛꯅ ꯂꯥꯏꯗꯤ ꯑꯗꯣ ꯃꯆꯦꯠ ꯃꯆꯦꯠ ꯁꯦꯒꯥꯏꯔꯤ ꯃꯈꯨꯠ ꯊꯗꯠꯂꯤ ꯃꯈꯣꯡ ꯊꯗꯠꯂꯤ ꯃꯗꯨꯒꯤ ꯃꯇꯨꯡꯗ ꯃꯍꯥꯛꯅ ꯄꯣꯂꯤꯊꯤꯟ ꯑꯃꯗ ꯍꯥꯞꯆꯜꯂꯒ ꯃꯁꯤꯒꯤ ꯂꯥꯏꯗꯤ ꯑꯁꯦ ꯍꯨꯟꯗꯣꯛꯈ꯭ꯔꯒ ꯐꯒꯗꯧꯅꯤ ꯑꯩ ꯅꯪꯁꯨ ꯑꯩꯉꯣꯟꯗ ꯅꯃꯤꯠꯇꯨ ꯈꯔ ꯌꯦꯡꯒꯅꯨ ꯊꯥꯖꯤꯜꯂꯛꯇꯅ ꯅꯪ ꯑꯁꯨꯝꯅ ꯍꯥꯏꯔꯝꯂꯒ ꯌꯥꯝꯅ ꯁꯥꯎꯅ ꯄꯨꯟꯁꯤꯕ ꯌꯨꯝꯒꯤ ꯃꯄꯥꯟꯗ ꯊꯣꯛꯈꯤ ꯑꯗꯨꯒ ꯌꯨꯝꯒꯤ ꯃꯄꯥꯟꯗ ꯂꯩꯕ ꯗꯁꯕꯤꯟ ꯑꯗꯨꯗ ꯄꯣꯂꯤꯊꯤꯟꯗ ꯌꯣꯝꯁꯤꯟꯗꯨꯅ ꯌꯥꯎꯔꯤꯕ ꯂꯥꯏꯗꯤ ꯑꯗꯣ ꯊꯥꯗꯈꯤ ꯑꯁꯨꯝꯅ ꯊꯥꯗꯈ꯭ꯔꯕꯒꯤ ꯇꯨꯡꯗ ꯄꯨꯟꯁꯤꯕ ꯄꯔꯞ ꯏꯃꯨꯡꯂꯣꯝꯗ ꯆꯪꯉꯛꯏ ꯃꯍꯥꯛꯅ ꯑꯗꯨꯝꯅ ꯏꯃꯨꯡꯗ ꯍꯦꯛ ꯆꯪꯕꯒ ꯃꯍꯥꯛꯅ ꯍꯧꯖꯤꯛꯇ ꯂꯥꯏꯗꯤ ꯍꯥꯞꯆꯤꯜꯂꯝꯕ ꯃꯍꯥꯛꯀꯤ ꯗꯁꯕꯤꯟ ꯑꯗꯣ ꯂꯩꯃꯥꯏꯗ ꯃꯔꯝ ꯏꯆꯥ ꯆꯥꯗꯅ ꯇꯨꯈꯤ ꯗꯁꯕꯤꯟ ꯑꯗꯨꯅ ꯒꯨꯔꯣꯡ ꯂꯥꯎꯅ ꯇꯨꯈꯤꯕꯗꯨꯗ ꯄꯨꯟꯁꯤꯕ ꯇꯨꯡꯂꯣꯝꯗ ꯈꯪꯌꯦꯡ ꯌꯦꯡꯊꯣꯔꯛꯏ ꯃꯇꯝ ꯑꯗꯨꯗ ꯗꯁꯕꯤꯟ ꯑꯗꯨꯅ ꯇꯨꯔꯒ ꯂꯩꯔꯝꯕꯗꯨꯗ ꯄꯨꯟꯁꯤꯕꯅ ꯗꯁꯕꯤꯟꯁꯤꯅ ꯃꯇꯧ ꯀꯔꯝꯅ ꯇꯨꯔꯤꯕ ꯐꯩ ꯈꯪꯒꯅꯤ ꯑꯁꯨꯝꯅ ꯍꯥꯏꯔꯒ ꯃꯍꯥꯛ ꯗꯁꯕꯤꯟ ꯑꯗꯨꯒꯤ ꯃꯅꯥꯛꯇ ꯄꯔꯞ ꯆꯪꯁꯤꯜꯂꯛꯂꯤ ꯑꯗꯨꯒ ꯗꯁꯕꯤꯟꯗꯒꯤ ꯍꯩꯗꯣꯔꯛꯂꯤꯕ ꯂꯥꯏꯙꯤꯒꯤ ꯃꯁꯥ ꯄꯨꯝꯅꯃꯛ ꯌꯥꯎꯔꯕ ꯄꯣꯂꯤꯊꯤꯟ ꯈꯥꯎ ꯑꯗꯣ ꯑꯃꯨꯛ ꯍꯟꯅ ꯗꯁꯕꯤꯟ ꯑꯗꯨꯗ ꯍꯥꯞꯆꯜꯂꯤ ꯑꯗꯨꯒ ꯗꯁꯕꯤꯟ ꯑꯗꯣ ꯇꯨꯔꯛꯄ ꯉꯝꯗꯅꯕ ꯃꯈꯣꯏꯒꯤ ꯌꯨꯝꯒꯤ ꯃꯅꯥꯛꯇ ꯍꯧꯔꯤꯕ ꯍꯩꯅꯧ ꯑꯗꯨꯗ ꯉꯥꯁꯟꯗꯨꯅ ꯊꯅꯝꯃꯤ ꯃꯗꯨꯒꯤ ꯃꯇꯨꯡ ꯃꯍꯥꯛ ꯌꯨꯝꯂꯣꯝꯗ ꯏꯃꯨꯡꯂꯣꯝꯗ ꯄꯔꯞ ꯆꯪꯉꯛꯈꯤ ꯑꯁꯨꯝꯅ ꯃꯍꯥꯛꯅ ꯏꯃꯨꯡꯂꯣꯝꯗ ꯄꯔꯞ ꯆꯪꯉꯛꯄ ꯑꯗꯨꯗ ꯃꯍꯥꯛꯀꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯎꯍꯨꯝ ꯐꯪꯉꯤ ꯄꯨꯟꯁꯤꯕ ꯌꯨꯝ ꯃꯅꯨꯡ ꯍꯦꯛ ꯌꯧꯕꯒ ꯊꯣꯡ ꯑꯗꯣ ꯂꯣꯟꯁꯟꯒꯦ ꯍꯥꯏꯗꯨꯅ ꯊꯣꯡ ꯑꯗꯣ ꯇꯞꯅ ꯉꯥꯁꯜꯂꯛꯏ ꯑꯗꯨꯗꯨꯒ ꯃꯍꯥꯛꯅ ꯃꯥꯡꯒꯣꯜ ꯑꯃꯗꯤ ꯁꯨꯃꯥꯡꯗ ꯀꯣꯏꯂꯩ ꯂꯩꯗꯨꯅ ꯌꯦꯡꯉꯝꯂꯒ ꯊꯣꯡ ꯑꯗꯣ ꯂꯣꯟꯁꯟꯈ꯭ꯔꯤ ꯇꯥꯟꯖꯥ ꯑꯗꯨꯃꯛꯇꯗ ꯆꯤꯡꯀꯤꯗꯣ ꯍꯧꯅ ꯀꯞꯂꯛꯂꯤ ꯑꯗꯨꯅ ꯀꯞꯂꯛꯄ ꯑꯗꯨꯗ ꯁꯣꯕꯤꯇꯥꯅ ꯌꯥꯝꯅ ꯀꯟꯅ ꯃꯍꯥꯛꯄꯨ ꯊꯦꯝꯃꯟꯅꯕ ꯍꯣꯠꯅꯔꯤ ꯄꯨꯟꯁꯤꯕ ꯄꯔꯞ ꯆꯪꯁꯤꯜꯂꯛꯂꯒ ꯏꯆꯥꯅ ꯀꯞꯂꯤꯕꯁꯤꯕꯨ ꯀꯔꯤꯒꯤꯅꯣ ꯍꯥꯏꯗꯨꯅ ꯍꯪꯉꯤ ꯆꯤꯡꯀꯤꯅ ꯑꯩ ꯈꯪꯗꯦ ꯑꯩ ꯌꯥꯝ ꯀꯞꯅꯤꯡꯉꯦ ꯍꯥꯏꯗꯨꯅ ꯃꯥ ꯃꯇꯣꯝꯇ ꯄꯀꯞꯇ ꯀꯞꯄꯤ ꯑꯗꯨꯗꯨꯒ ꯑꯩꯒꯤ ꯏꯇꯥ ꯃꯥꯡꯈ꯭ꯔꯦ ꯑꯩꯒꯤ ꯂꯥꯏꯗꯤ ꯂꯩꯔꯝꯗ꯭ꯔꯦ ꯅꯈꯣꯏ ꯈꯪꯕ꯭ꯔꯥ ꯍꯥꯏꯗꯨꯅ ꯍꯪꯉꯤ ꯆꯤꯡꯀꯤꯒꯤ ꯋꯥꯍꯪ ꯑꯗꯨ ꯇꯥꯕꯗ ꯁꯣꯕꯤꯇꯥ ꯑꯃꯗꯤ ꯄꯨꯟꯁꯤꯕ ꯉꯛꯄꯗ ꯊꯦꯡꯂꯤ ꯃꯔꯝꯗꯤ ꯍꯧꯖꯤꯛꯇ ꯃꯥꯒꯤ ꯃꯃꯥꯡꯃꯛꯇꯗ ꯂꯥꯏꯗꯤ ꯑꯗꯣ ꯃꯆꯦꯠ ꯁꯦꯒꯥꯏꯗꯨꯅ ꯊꯗꯠꯂꯕꯒꯤ ꯇꯨꯡꯗ ꯄꯣꯂꯤꯊꯤꯟ ꯆꯦꯔꯪꯗ ꯍꯥꯞꯆꯤꯟꯗꯨꯅ ꯄꯨꯊꯣꯛꯈ꯭ꯔꯤꯕꯗꯣ ꯃꯥ ꯎꯍꯧꯔꯤꯕꯅꯤ ꯑꯗꯨꯒꯨꯝꯂꯕ ꯎꯍꯧꯅ ꯃꯆꯥꯅꯨꯄꯤꯅ ꯑꯩ ꯂꯥꯏꯗꯤ ꯀꯥꯏꯗ ꯆꯠꯈ꯭ꯔꯕꯒꯦ ꯍꯪꯂꯛꯄ ꯑꯗꯨꯗ ꯍꯧꯖꯤꯛꯇꯤ ꯄꯨꯟꯁꯤꯕꯅ ꯈꯪꯉꯤ ꯉꯁꯥꯏꯗꯒꯤ ꯇꯧꯔꯤꯕꯁꯦ ꯂꯥꯏꯗꯤ ꯑꯗꯨꯅ ꯃꯆꯥꯅꯨꯄꯤꯗꯣ ꯍꯨꯝꯗꯨꯅ ꯄꯨꯔꯤꯕꯅꯤ ꯍꯥꯏꯕꯁꯤ ꯃꯗꯨ ꯈꯪꯂꯛꯄꯗꯒꯤꯗꯤ ꯃꯍꯥꯛ ꯂꯥꯏꯗꯤ ꯑꯗꯣ ꯍꯦꯟꯅ ꯀꯤꯔꯛꯂꯤ ꯑꯗꯨꯒ ꯁꯣꯕꯤꯇꯥꯗꯤ ꯉꯁꯥꯏꯗꯒꯤꯅ ꯍꯧꯖꯤꯛꯅ ꯍꯦꯟꯅ ꯀꯤꯔꯕꯅꯤ ꯀꯔꯤꯅꯨꯡꯒꯤ ꯂꯥꯏꯗꯤ ꯑꯗꯣ ꯑꯉꯥꯡ ꯑꯗꯨꯅ ꯄꯨꯔꯛꯂꯤꯕꯅꯣ ꯍꯥꯏꯗꯨꯅ ꯃꯊꯃꯣꯏꯗ ꯌꯥꯝꯅ ꯁꯥꯎꯖꯔꯤ ꯑꯁꯨꯝꯅ ꯇꯧꯗꯨꯅ ꯍꯧꯖꯤꯛꯇꯤ ꯃꯄꯥꯕꯨꯡ ꯄꯨꯟꯁꯤꯕꯅ ꯆꯤꯡꯀꯤꯗ ꯂꯥꯏꯗꯤ ꯑꯗꯣ ꯍꯌꯦꯡ ꯑꯃ ꯂꯩꯔꯁꯤ ꯃꯥꯒꯤ ꯃꯄꯨ ꯂꯥꯛꯇꯨꯅ ꯄꯨꯈ꯭ꯔꯦ ꯍꯥꯏꯗꯨꯅ ꯊꯦꯝꯖꯤꯜꯂꯤ ꯆꯤꯡꯀꯤ ꯃꯄꯥꯕꯨꯡꯒꯤ ꯄꯥꯎꯈꯨꯝ ꯑꯗꯨꯗ ꯀꯌా ꯃꯅꯤꯡ ꯊꯨꯡꯂꯝꯗꯦ ꯀꯞꯄ ꯌꯥꯕ ꯀꯞꯂꯕꯒꯤ ꯇꯨꯡꯗ ꯃꯄꯥꯕꯨꯡ ꯑꯃꯗꯤ ꯃꯃꯥꯅ ꯌꯥꯝꯅ ꯀꯟꯅ ꯊꯦꯝꯕꯗꯒꯤ ꯃꯍꯥꯛ ꯐꯔꯤ ꯑꯁꯨꯝꯅ ꯇꯧꯗꯨꯅ ꯃꯈꯣꯏ ꯆꯥꯛ ꯆꯥꯊꯣꯛꯂꯕꯒꯤ ꯇꯨꯡꯗ ꯐꯃꯨꯡꯗ ꯇꯨꯝꯕ ꯆꯪꯅꯔꯛꯏ ꯑꯁꯨꯝꯅ ꯇꯨꯝꯕ ꯆꯪꯅꯔꯕꯒꯤ ꯇꯨꯡꯗ ꯌꯨꯝ ꯑꯗꯨꯒꯤ ꯃꯩ ꯄꯨꯝꯅꯃꯛ ꯂꯣꯏꯅꯃꯛ ꯃꯨꯊꯠꯂꯝꯂꯒ ꯀꯥ ꯑꯗꯨꯒꯤ ꯃꯩ ꯑꯗꯣ ꯈꯔ ꯇꯞꯅ ꯊꯥꯜꯂꯕꯒꯤ ꯇꯨꯡꯗ ꯃꯈꯣꯏ ꯇꯨꯝꯊꯅꯈ꯭ꯔꯤ ꯑꯗꯨꯕꯨ ꯆꯤꯡꯀꯤꯗꯤ ꯇꯨꯝꯊꯕ ꯌꯥꯔꯝꯗꯦ ꯃꯃꯤꯠ ꯎꯏꯁꯤꯟꯗꯨꯅ ꯑꯗꯨꯛ ꯂꯩꯖꯕꯒꯤ ꯋꯥꯅꯤ ꯑꯗꯨꯕꯨ ꯄꯨꯟꯁꯤꯕꯗꯤ ꯊꯕꯛ ꯋꯥꯅ ꯆꯠꯂꯨꯕꯒ ꯑꯗꯨꯃꯛ ꯇꯨꯝꯊꯈ꯭ꯔꯤ ꯑꯗꯨꯒ ꯁꯣꯕꯤꯇꯥꯁꯨ ꯑꯗꯨꯃꯉꯥꯏ ꯑꯌꯨꯛꯇꯒꯤ ꯅꯨꯃꯤꯗꯥꯡ ꯐꯥꯎꯕ ꯁꯨꯕ ꯅꯣꯝꯕ ꯌꯥꯝꯅ ꯀꯟꯖꯕꯅꯤꯅ ꯌꯥꯝꯅ ꯀꯟꯅ ꯏꯪꯈꯣꯜ ꯊꯕꯛ ꯁꯨꯔꯨꯕꯅ ꯃꯔꯝ ꯑꯣꯏꯔꯒ ꯃꯍꯥꯛꯁꯨ ꯑꯗꯨꯃꯛ ꯅꯤꯡꯉꯥꯏꯗꯅ ꯇꯨꯝꯈ꯭ꯔꯤ ꯅꯨꯃꯤꯗꯥꯡꯒꯤ ꯄꯨꯡ 13 ꯇꯥꯔꯛꯄ ꯑꯗꯨꯋꯥꯏꯗ ꯌꯨꯝ ꯑꯗꯨꯗ ꯊꯣꯡ ꯊꯤꯜꯂꯛꯂꯤ ꯊꯣꯡ ꯊꯤꯜꯂꯛꯄꯒꯤ ꯈꯣꯟꯖꯦꯜ ꯑꯗꯣ ꯁꯨꯛꯇꯨꯝ ꯇꯨꯝꯗꯨꯅ ꯂꯩꯔꯤꯕ ꯆꯤꯡꯀꯤꯗꯤ ꯇꯥꯔꯤ ꯊꯣꯡ ꯊꯤꯟꯕꯒꯤ ꯃꯈꯣꯜ ꯑꯗꯨ ताबदा चिंकीना कनानो हाइदुना हंगी वहंग अदु ताबदा असोम मपानदगी आइनि चिंकी हाइदुना खुमई अदुमना खोंजल अदो हेक ताबगा चिंकी फमुंगदगी फट कुमथख्री अदुगा महाग ममांगी थोंग अदु तमना परप परप लागली मदुदगी महागना ममांगी थोंग अदो हांगतोके हाइदुना तौबददी लोलिबा पोना अदो महागना लांबदा फंगद्री मसिदगिदी मनाक अदवाइदा लैबा मोरा अमा महागना लौरगा मोरा अदुता काखलगा थोंग अदो हांगतोई असोमना हांगदोलबगी तुंगदा हौजिकती चिंकीदो थोंग अदुगी मपानदा थोख्री महागना थोंग अदुगी मपानदा थोलकपददी महागपु चिंकी लाओ हाइदुना कौदुना लैरमले कौरिबदो कदाइदनो हाइदुना चिंकी मतुंग असोम इनरकपददी
ꯗꯁꯕꯤꯟ ꯑꯗꯨꯒꯤ ꯃꯅꯨꯡꯗ ꯍꯥꯏꯕꯗꯤ ꯉꯁꯥꯏ ꯃꯄꯥꯕꯨꯡ ꯄꯨꯟꯁꯤꯕꯅ ꯗꯁ ꯃꯅꯨꯡꯗ ꯍꯥꯞꯆꯤꯟꯈꯤꯕ ꯗꯁꯕꯤꯟ ꯑꯗꯨꯗ ꯀꯞꯇꯨꯅ ꯂꯥꯎꯗꯨꯅ ꯃꯍꯥꯛꯄꯨ ꯀꯧꯕ ꯑꯣꯏꯔꯝꯂꯦ꯫ ꯆꯤꯡꯀꯤ ꯄꯔꯞ ꯆꯪꯁꯤꯟꯗꯨꯅ ꯗꯁꯕꯤꯟ ꯑꯗꯣ ꯆꯤꯡꯊꯨꯗꯨꯅ ꯍꯩꯗꯣꯛꯏ ꯑꯗꯨꯒ ꯄꯣꯂꯤꯊꯤꯟ ꯑꯗꯣ ꯄꯔꯞ ꯍꯥꯡꯗꯣꯛꯂꯦ꯫ ꯑꯁꯨꯝꯅ ꯍꯥꯡꯗꯣꯛꯂꯕꯒꯤ ꯇꯨꯡꯗ ꯃꯇꯠ ꯇꯠꯂꯕ ꯂꯥꯏꯙꯤ ꯑꯗꯣ ꯃꯍꯥꯛꯅ ꯑꯃꯃꯝꯇ ꯑꯣꯏꯅ ꯄꯨꯊꯣꯔꯛꯂꯦ ꯑꯗꯨꯒ ꯃꯈꯣꯡꯅ ꯃꯈꯣꯡꯒꯤ ꯃꯈꯨꯠꯅ ꯃꯈꯨꯠꯀꯤ ꯃꯊꯪ ꯁꯝꯖꯤꯜꯂꯤ꯫ ꯑꯁꯨꯝꯅ ꯁꯝꯖꯤꯟꯕꯗꯒꯤꯗꯤ ꯃꯁꯥ ꯃꯇꯣꯝꯇ ꯍꯧꯖꯤꯛꯇꯤ ꯂꯣꯏꯅꯃꯛ ꯄꯣꯠꯆꯤꯟꯖꯈ꯭ꯔꯦ꯫ ꯑꯗꯨꯝꯅ ꯇꯧꯕꯗꯨꯗ ꯂꯥꯏꯙꯤ ꯑꯗꯨꯅ ꯆꯤꯡꯀꯤꯗ "ꯏꯇꯥ ꯅꯪꯁꯤ ꯌꯥꯝꯅ ꯐꯩ, ꯑꯩꯈꯣꯏ ꯑꯅꯤ ꯆꯠꯃꯤꯟꯅꯈ꯭ꯔꯁꯤ" ꯍꯥꯏꯗꯨꯅ ꯃꯈꯨꯠ ꯁꯝꯗꯨꯅ ꯆꯤꯡꯏ꯫ ꯑꯗꯨꯝꯅ ꯇꯧꯔꯤꯉꯩ ꯃꯇꯝ ꯑꯗꯨꯗ ꯌꯨꯝ ꯑꯗꯨꯗ ꯀꯔꯤꯅꯣ ꯈꯪꯗꯕ ꯑꯍꯧꯕ ꯃꯈꯣꯜ ꯑꯃ ꯇꯥꯈꯤ꯫ ꯈꯣꯟꯖꯦꯜ ꯑꯗꯨ ꯇꯥꯕꯗ ꯄꯨꯟꯁꯤꯕ ꯃꯤꯀꯞ ꯈꯪꯊꯣꯛ ꯊꯣꯛꯂꯛꯏ꯫ ꯃꯍꯥꯛꯅ ꯃꯤꯀꯞ ꯊꯣꯛꯂꯛꯄꯗꯗꯤ ꯃꯆꯥꯅꯨꯄꯤ ꯆꯤꯡꯀꯤ ꯂꯩꯔꯝꯗ꯭ꯔꯦ꯫ ꯃꯆꯥꯅꯨꯄꯤ ꯆꯤꯡꯀꯤꯅ ꯂꯩꯔꯝꯗꯕ ꯑꯗꯨꯗ ꯃꯅꯥꯛꯇ ꯇꯨꯝꯂꯤꯕ ꯁꯣꯕꯤꯇꯥ ꯃꯁꯥ ꯅꯣꯝꯗꯨꯅ ꯍꯧꯗꯣꯛꯏ꯫ ꯁꯣꯕꯤꯇꯥꯁꯨ ꯀꯩꯗꯧꯔꯕꯒꯦ ꯍꯥꯏꯗꯨꯅ ꯍꯧꯒꯠꯂꯛꯄꯗ ꯄꯨꯟꯁꯤꯕꯅ ꯃꯆꯥꯅꯨꯄꯤ ꯆꯤꯡꯀꯤ ꯂꯩꯔꯝꯗ꯭ꯔꯦ ꯍꯥꯏꯗꯨꯅ ꯃꯥꯒꯤ ꯅꯨꯄꯤ ꯁꯣꯕꯤꯇꯥꯗ ꯇꯝꯃꯤ꯫ ꯃꯁꯤꯗꯒꯤꯗꯤ ꯁꯣꯕꯤꯇꯥ ꯀꯣꯏꯌꯦꯡ ꯌꯦꯡꯉꯛꯄꯗ ꯑꯋꯣꯏꯕꯃꯛꯀꯤ ꯂꯩꯔꯝꯗꯕꯗꯒꯤ ꯃꯍꯥꯛꯁꯨ ꯏꯄꯥ ꯄꯥꯈꯠꯂꯗꯨꯅ ꯆꯤꯡꯀꯤꯕꯨ ꯀꯧꯗꯨꯅ ꯃꯍꯥꯛ ꯃꯄꯥꯟꯗ ꯆꯦꯟꯊꯣꯔꯛꯏ꯫ ꯑꯁꯨꯝꯅ ꯁꯣꯕꯤꯇꯥ ꯃꯄꯥꯟꯗ ꯆꯦꯟꯊꯣꯛꯈ꯭ꯔꯦ ꯑꯗꯨꯕꯨ ꯄꯨꯟꯁꯤꯕꯗꯤ ꯀꯔꯤꯒꯨꯝꯕ ꯑꯃ ꯎꯕꯗꯒꯤ ꯆꯞ ꯂꯦꯞꯇꯨꯅ ꯂꯩ꯫ ꯃꯁꯤꯗꯒꯤꯗꯤ ꯄꯨꯟꯁꯤꯕꯅ ꯄꯣꯅꯥ ꯊꯥꯗꯨꯅ ꯃꯍꯥꯛ ꯊꯣꯛꯈ꯭ꯔꯦꯗꯅ ꯃꯣꯔꯥ ꯑꯁꯤꯗ ꯀꯥꯈꯠꯂꯒ ꯃꯍꯥꯛꯅ ꯄꯣꯅꯥ ꯑꯁꯤ ꯍꯥꯡꯕꯖꯥꯠꯅꯤ꯫ ꯑꯗꯨꯗꯤ ꯗꯁꯕꯤꯟ ꯃꯅꯨꯡꯗ ꯌꯥꯎꯔꯤꯕ ꯂꯥꯏꯙꯤ ꯑꯗꯣ ꯌꯥꯎꯔꯤꯕ꯭ꯔꯥ ꯌꯦꯡꯒꯦ꯫ ꯑꯁꯨꯝꯅ ꯈꯜꯂꯗꯨꯅ ꯃꯍꯥꯛ ꯗꯁꯕꯤꯟ ꯑꯗꯨꯅ ꯂꯩꯕ ꯃꯐꯝ ꯑꯗꯨꯗ ꯌꯥꯝꯅ ꯊꯨꯅ ꯆꯦꯜꯂꯛꯇꯨꯅ ꯌꯦꯡꯏ ꯑꯗꯨꯕꯨ ꯃꯍꯥꯛꯅ ꯄꯣꯂꯤꯊꯤꯟꯅ ꯀꯤꯁꯤꯟꯗꯨꯅ ꯊꯥꯗꯈ꯭ꯔꯕ ꯂꯥꯏꯙꯤ ꯑꯗꯨꯗꯤ ꯌꯥꯎꯔꯝꯗ꯭ꯔꯤ ꯑꯗꯨꯒ ꯄꯣꯂꯤꯊꯤꯟ ꯑꯗꯨꯗ ꯀꯔꯤꯒꯨꯝꯕ ꯈꯔꯗꯤ ꯌꯥꯎꯗꯨꯅ ꯂꯩꯔꯝꯃꯤ꯫ ꯃꯁꯤꯗꯒꯤꯗꯤ ꯄꯨꯟꯁꯤꯕꯅ ꯄꯣꯂꯤꯊꯤꯟ ꯑꯗꯨꯗ ꯀꯔꯤ ꯌꯥꯎꯔꯤꯕꯅꯣ ꯍꯥꯏꯗꯨꯅ ꯌꯦꯡꯂꯛꯄꯗꯗꯤ ꯃꯊꯣꯡ ꯃꯔꯝ ꯈꯪꯗꯕ ꯄꯣꯠ ꯆꯩ ꯃꯌꯥꯝ ꯑꯃ ꯌꯥꯎꯗꯨꯅ ꯂꯩꯔꯝꯂꯤ꯫ ꯄꯣꯠ ꯆꯩꯁꯤꯡ ꯑꯗꯨꯁꯨ ꯎꯆꯤ ꯑꯄꯨꯝꯕ ꯑꯃꯗꯤ ꯀꯔꯤꯅꯣ ꯈꯪꯗꯕ ꯁꯥꯗꯣꯡ ꯑꯄꯨꯝꯕ ꯑꯃꯗꯤ ꯌꯦꯡꯕꯗ ꯌꯥꯝꯅ ꯀꯤꯅꯤꯡꯉꯥꯏ ꯑꯣꯏꯔꯕ ꯁꯔꯨꯒꯤ ꯃꯑꯣꯡ ꯃꯥꯟꯕ ꯀꯌꯥ ꯑꯃꯁꯨ ꯌꯥꯎꯗꯨꯅ ꯂꯩꯔꯝꯃꯤ꯫ ꯃꯅꯝꯁꯨ ꯌꯥꯝꯅ ꯅꯝꯊꯤꯔꯤ꯫ ꯃꯁꯤꯗꯒꯤꯗꯤ ꯄꯨꯟꯁꯤꯕꯗꯣ ꯃꯅꯝ ꯑꯗꯨꯗ ꯍꯩꯅꯔꯛꯇ꯭ꯔꯗꯨꯅ ꯃꯍꯥꯛ ꯑꯣꯒꯦ ꯇꯧꯏ꯫ ꯑꯗꯨꯝꯅ ꯃꯍꯥꯛꯅ ꯇꯧꯕ ꯑꯗꯨꯗ ꯁꯣꯕꯤꯇꯥꯒꯤ ꯈꯣꯟꯖꯦꯜ ꯑꯃ ꯌꯨꯝꯒꯤ ꯌꯦꯅꯈꯥꯗ ꯌꯥꯝꯅ ꯀꯟꯅ ꯂꯥꯎꯗꯨꯅ "ꯇꯥꯃꯣ" ꯍꯥꯏꯗꯨꯅ ꯀꯧꯔꯝꯂꯒ ꯇꯨꯃꯤꯟꯅ ꯂꯩꯈ꯭ꯔꯦ꯫ ꯃꯁꯤꯗꯒꯤꯗꯤ ꯄꯨꯟꯁꯤꯕ ꯌꯥꯝꯅ ꯄꯥꯈꯠꯅ ꯌꯨꯝ ꯑꯗꯨꯒꯤ ꯌꯦꯅꯈꯥꯔꯣꯝꯗ ꯃꯍꯥꯛ ꯄꯔꯞ ꯆꯦꯟꯁꯤꯟꯈꯤ꯫ ꯑꯁꯨꯝꯅ ꯃꯍꯥꯛꯅ ꯆꯦꯜꯂꯛꯄꯗ ꯁꯣꯕꯤꯇꯥ ꯋꯥꯈꯜ ꯃꯥꯡꯂꯒ ꯂꯩꯃꯥꯏꯗ ꯇꯥꯗꯨꯅ ꯂꯩꯔꯝꯃꯤ꯫ ꯄꯨꯟꯁꯤꯕꯅ ꯆꯦꯟꯁꯤꯟꯗꯨꯅ ꯁꯣꯕꯤꯇꯥꯕꯨ ꯄꯝꯈꯠꯇꯨꯅ "ꯍꯩ, ꯀꯩꯗꯧꯔꯒꯦ ꯅꯪꯕꯣ?" ꯑꯁꯨꯝꯅ ꯍꯥꯏꯔꯒ ꯃꯁꯥ ꯅꯣꯝꯗꯨꯅ ꯃꯃꯥꯏ ꯑꯗꯨꯗ ꯅꯤꯛꯇꯨꯅ ꯀꯩꯗꯧꯔꯕꯒꯦ ꯍꯥꯏꯗꯨꯅ ꯍꯪꯗꯨꯅ ꯂꯩꯔꯤꯉꯩ ꯃꯆꯥꯅꯨꯄꯤ ꯆꯤꯡꯀꯤꯅ "ꯄꯥꯕꯨꯡ ꯀꯩꯗꯧꯔꯒꯦ?" ꯍꯥꯏꯗꯨꯅ ꯍꯪꯂꯛꯄꯒꯤ ꯈꯣꯟꯖꯦꯜ ꯃꯍꯥꯛꯀꯤ ꯏꯃꯨꯡꯗꯒꯤ ꯇꯥꯈꯤ꯫ ꯇꯥꯔꯤꯕ ꯈꯣꯟꯖꯦꯜ ꯑꯗꯨꯗ ꯄꯨꯟꯁꯤꯕꯅ ꯈꯪꯂꯦ ꯃꯈꯣꯏꯒꯤ ꯌꯨꯝꯒꯤ ꯑꯀꯣꯏꯕꯗ ꯀꯅꯥꯒꯨꯝꯕ ꯑꯃꯒꯤ ꯐꯠꯇ꯭ꯔꯕ ꯊꯋꯥꯏ ꯃꯤꯔꯦꯜ ꯅꯠꯇ꯭ꯔꯒꯅ ꯕꯨꯠ ꯄ꯭ꯔꯦꯠ ꯑꯃ ꯄꯥꯏꯗꯨꯅ ꯀꯣꯏꯆꯠ ꯆꯠꯇꯨꯅ ꯂꯩꯔꯦ ꯍꯥꯏꯕꯁꯦ ꯈꯪꯂꯦ꯫ ꯃꯁꯤꯗꯒꯤꯗꯤ ꯄꯨꯟꯁꯤꯕꯅ ꯃꯍꯥꯛꯀꯤ ꯅꯨꯄꯤ ꯁꯣꯕꯤꯇꯥꯕꯨ ꯄꯝꯈꯠꯇꯨꯅ ꯏꯃꯨꯡꯗ ꯄꯨꯟꯁꯤꯟꯅꯅꯕ ꯍꯣꯠꯅꯔꯤ꯫ ꯇꯥꯟꯖꯥ ꯑꯗꯨꯃꯛꯇꯗ ꯆꯤꯡꯀꯤꯗꯣ ꯃꯄꯥꯕꯨꯡꯒꯤ ꯃꯅꯥꯛꯇ ꯄꯔꯞ ꯆꯦꯜꯂꯛꯂꯤ ꯑꯗꯨꯁꯨ ꯀꯞꯂꯒ꯫ ꯃꯇꯝ ꯑꯗꯨꯗ ꯄꯨꯟꯁꯤꯕꯅ "ꯍꯩꯃꯥ ꯆꯦꯊꯣꯏꯕꯤ, ꯅꯪꯗꯤ ꯉꯁꯥꯏ ꯃꯈꯩ ꯀꯗꯥꯏꯗ ꯂꯩꯔꯨꯔꯤꯕꯅꯣ? ꯀꯔꯤꯒꯤꯗꯃꯛꯇ ꯅꯪꯅ ꯃꯄꯥꯟ ꯊꯣꯛꯂꯨꯔꯤꯕꯅꯣ?" ꯑꯁꯨꯝꯅ ꯍꯥꯏꯔꯒ ꯃꯍꯥꯛꯄꯨ ꯀꯣꯟꯁꯤꯟꯕꯤꯔꯤ꯫ ꯃꯇꯝ ꯑꯗꯨꯗ ꯆꯤꯡꯀꯤꯅ ꯃꯄꯥꯕꯨꯡꯗ "ꯄꯥꯕꯨꯡ, ꯑꯩ ꯑꯁꯤꯗ ꯏꯃꯥꯟꯅꯕꯤ ꯑꯃꯅ ꯂꯥꯛꯑꯣꯗꯅ ꯆꯠꯂꯨꯕꯅꯦ ꯑꯗꯨꯕꯨ ꯃꯥꯗꯤ ꯃꯐꯝ ꯈꯪꯗꯅ ꯃꯥꯡꯈ꯭ꯔꯦ꯫ ꯄꯥꯕꯨꯡ, ꯑꯩ ꯌꯥꯝꯅ ꯀꯤꯔꯤ" ꯍꯥꯏꯗꯨꯅ ꯃꯍꯥꯛ ꯀꯞꯂꯛꯂꯤ꯫ ꯄꯤꯛꯂꯤꯕ ꯆꯤꯡꯀꯤꯅ ꯑꯗꯨꯝꯅ ꯀꯞꯂꯛꯄꯗꯨꯗ ꯄꯨꯟꯁꯤꯕ ꯇꯧꯐꯝ ꯈꯪꯗ꯭ꯔꯤ꯫ ꯁꯣꯕꯤꯇꯥꯕꯨ ꯂꯩꯀꯠꯅꯒꯗ꯭ꯔꯥ, ꯃꯆꯥꯅꯨꯄꯤꯒꯤ ꯑꯀꯤꯕꯕꯨ ꯊꯦꯡꯒꯗ꯭ꯔꯥ, ꯃꯍꯥꯛ ꯒ꯭ꯌꯥꯟ ꯃꯦꯟ ꯑꯃꯠꯇ ꯇꯥꯗ꯭ꯔꯤ꯫ ꯃꯇꯝ ꯑꯗꯨꯗ ꯄꯨꯟꯁꯤꯕꯅ "ꯁꯦ ꯏꯃꯨꯡꯗ ꯆꯪꯉꯁꯤ ꯑꯗꯨꯒꯅꯦ ꯃꯃꯥꯁꯦ ꯃꯥꯁꯨ ꯒ꯭ꯌꯥꯟ ꯂꯥꯛꯇ꯭ꯔꯤ, ꯃꯥꯅ ꯒ꯭ꯌꯥꯟ ꯂꯥꯛꯂꯒꯅꯦ ꯀꯔꯤ ꯇꯧꯁꯤꯒꯦ ꯍꯥꯏꯕꯗꯣ ꯑꯩꯈꯣꯏ ꯄꯨꯟꯅ ꯈꯟꯅꯁꯤꯀꯣ, ꯂꯥꯛꯑꯣ." ꯑꯁꯨꯝꯅ ꯍꯥꯏꯔꯒ ꯁꯣꯕꯤꯇꯥꯕꯨ ꯄꯨꯟꯁꯤꯕꯅ ꯄꯝꯈꯠꯇꯨꯅ ꯏꯃꯨꯡꯂꯣꯝꯗ ꯄꯔꯞ ꯄꯨꯁꯜꯂꯛꯏ꯫ ꯃꯇꯨꯡ ꯑꯣꯏꯔꯞꯅ ꯃꯈꯣꯏꯒꯤ ꯃꯆꯥꯅꯨꯄꯤ ꯆꯤꯡꯀꯤꯁꯨ ꯏꯟꯅꯔꯛꯂꯤ꯫ ꯑꯗꯨꯕꯨ ꯏꯈꯪ ꯈꯪꯍꯧꯗꯅ ꯄꯨꯟꯁꯤꯕꯅ ꯌꯨꯝ ꯃꯅꯨꯡꯗ ꯍꯦꯛ ꯆꯪꯈꯤꯕꯒ ꯊꯣꯡ ꯑꯗꯣ ꯒꯝ ꯂꯥꯎꯅ ꯂꯣꯟꯁꯤꯟꯈꯤ꯫ ꯌꯨꯝ ꯑꯗꯨꯒꯤ ꯃꯅꯨꯡꯗꯅ ꯄꯨꯟꯁꯤꯕ ꯑꯃꯗꯤ ꯁꯣꯕꯤꯇꯥ ꯍꯧꯖꯤꯛ ꯂꯩꯔꯤꯕꯅꯤ ꯑꯗꯨꯒ ꯊꯣꯡ ꯑꯗꯨꯒꯤ ꯃꯄꯥꯟ ꯋꯥꯡꯃꯗꯅ ꯃꯈꯣꯏꯒꯤ ꯃꯆꯥꯅꯨꯄꯤ ꯆꯤꯡꯀꯤꯅ ꯌꯥꯝꯅ ꯀꯟꯅ ꯀꯞꯂꯒ "ꯄꯥꯕꯨꯡ, ꯑꯩ ꯂꯥꯏꯙꯤꯅ ꯄꯨꯔꯦ" ꯍꯥꯏꯗꯨꯅ ꯀꯞꯄꯤ꯫ "ꯂꯥꯏꯙꯤ ꯀꯤꯖꯩ, ꯄꯥꯕꯨꯡ, ꯂꯥꯏꯙꯤ ꯀꯤꯖꯩ" ꯍꯥꯏꯗꯨꯅ ꯀꯞꯄꯒꯤ ꯃꯆꯥꯅꯨꯄꯤꯒꯤ ꯈꯣꯟꯖꯦꯜ ꯑꯗꯨ ꯇꯥꯕꯗ ꯏꯃꯨꯡꯂꯣꯝꯗ ꯂꯩꯔꯤꯕ ꯄꯨꯟꯁꯤꯕ ꯇꯧꯐꯝ ꯈꯪꯗ꯭ꯔꯤ꯫ ꯋꯥꯈꯜ ꯃꯥꯡꯗꯨꯅ ꯂꯩꯔꯤꯕ ꯁꯣꯕꯤꯇꯥꯕꯨ ꯂꯥꯏꯀꯠꯅꯒꯗ꯭ꯔꯥ ꯑꯗꯨꯒ ꯃꯄꯥꯟꯗ ꯂꯩꯔꯤꯕ ꯃꯆꯥꯅꯨꯄꯤ ꯆꯤꯡꯀꯤꯕꯨ ꯃꯍꯥꯛꯄꯨ ꯀꯟꯒꯗ꯭ꯔꯥ? ꯍꯧꯖꯤꯛ ꯄꯨꯟꯁꯤꯕ ꯇꯧꯐꯝ ꯑꯃꯠꯇ ꯈꯪꯗ꯭ꯔꯤ꯫ ꯑꯁꯨꯝꯅ ꯂꯩꯔꯝꯕꯗꯒꯤ ꯁꯣꯕꯤꯇꯥ ꯂꯩꯃꯥꯏ ꯑꯗꯨꯗ ꯇꯞꯅ ꯊꯝꯂꯝꯂꯒ ꯃꯍꯥꯛꯅ ꯊꯣꯡ ꯑꯗꯨꯗ ꯍꯟꯖꯤꯟ ꯀꯥꯎꯗꯨꯅ ꯌꯥꯝꯅ ꯋꯥꯅ ꯊꯣꯡ ꯑꯗꯣ ꯐꯛꯀꯥꯏꯔꯤ꯫ ꯑꯁꯨꯝꯅ ꯊꯣꯡ ꯑꯗꯨ ꯐꯛꯀꯥꯏꯔꯒ ꯃꯄꯥꯟꯗ ꯆꯦꯟꯊꯣꯔꯛꯄꯗꯗꯤ ꯃꯍꯥꯛꯀꯤ ꯃꯆꯥꯅꯨꯄꯤ ꯆꯤꯡꯀꯤꯗꯣ ꯋꯥꯈꯜ ꯃꯥꯡꯂꯒ ꯇꯥꯗꯨꯅ ꯂꯩꯔꯝꯂꯤ꯫ ꯃꯍꯥꯛꯀꯤ ꯅꯨꯄꯤ ꯁꯣꯕꯤꯇꯥ ꯑꯃꯗꯤ ꯆꯤꯡꯀꯤꯅ ꯋꯥꯈꯜ ꯃꯥꯡꯂꯒ ꯇꯥꯗꯨꯅ ꯂꯩꯕꯗꯣ ꯄꯨꯟꯁꯤꯕ ꯂꯦꯞꯇꯨꯅ ꯌꯦꯡꯗꯨꯅ ꯂꯩꯔꯤ꯫
ꯇꯧꯐꯝ ꯈꯪꯗ꯭ꯔꯕ ꯄꯨꯟꯁꯤꯕ ꯀꯔꯤꯅꯣ ꯑꯩꯅ ꯇꯧꯒꯗꯧꯔꯤꯕꯁꯤꯕꯨ ꯍꯥꯏꯗꯨꯅ ꯈꯟꯗꯨꯅ ꯂꯩꯔꯤꯉꯩ ꯃꯍꯥꯛꯅ ꯌꯨꯝ ꯑꯗꯨꯒꯤ ꯊꯣꯡ ꯑꯗꯨ ꯐꯛꯀꯥꯏꯅꯕ ꯀꯥꯎꯈꯤꯕ ꯑꯃꯗꯤ ꯃꯍꯥꯛꯅ ꯂꯥꯎ ꯈꯣꯡꯕꯒꯤ ꯃꯈꯣꯜ ꯀꯌꯥ ꯇꯥꯈꯤꯕ ꯑꯗꯨꯗ ꯌꯨꯝꯊꯪꯅꯔꯤꯕꯁꯤꯡ ꯑꯗꯨ ꯇꯥꯗꯨꯅ ꯃꯈꯣꯏ ꯀꯩꯗꯧꯅꯕ ꯌꯥꯎꯔꯕꯖꯥꯠꯅꯣ ꯍꯥꯏꯗꯨꯅ ꯆꯪꯁꯤꯜꯂꯛꯏ꯫ ꯑꯣꯏꯔꯝꯂꯤꯕ ꯃꯑꯣꯡ ꯑꯗꯨꯗ ꯃꯤꯌꯥꯝ ꯄꯨꯝꯅꯃꯛꯁꯨ ꯉꯛꯄꯗ ꯂꯣꯏꯅꯈ꯭ꯔꯦ꯫ ꯑꯗꯨꯒ ꯃꯈꯣꯏꯒꯤ ꯌꯨꯝꯊꯪꯅꯕꯗ ꯂꯩꯔꯤꯕ ꯀꯀꯥꯁꯤꯡ ꯑꯗꯨꯅ ꯀꯩꯗꯧꯔꯒꯦ ꯄꯨꯟꯁꯤꯕ ꯅꯪꯅ ꯇꯧꯔꯤꯕꯁꯤꯕꯣ ꯍꯥꯏꯗꯨꯅ ꯍꯪꯉꯤ꯫ ꯃꯈꯣꯏꯅ ꯈꯜꯂꯨꯔꯤꯕꯗꯤ ꯄꯨꯟꯁꯤꯕꯅ ꯆꯤꯡꯀꯤ ꯑꯃꯗꯤ ꯁꯣꯕꯤꯇꯥꯕꯨ ꯑꯋꯥꯐꯝꯗ ꯇꯥꯍꯜꯂꯕ꯭ꯔꯥ ꯍꯥꯠꯂꯤꯕ꯭ꯔꯥ ꯍꯥꯏꯗꯨꯅ ꯈꯜꯂꯨꯔꯕꯅꯤ꯫ ꯄꯨꯟꯁꯤꯕꯅ ꯇꯧꯐꯝ ꯑꯃꯠꯇ ꯈꯪꯗꯅ ꯃꯥꯅ ꯍꯧꯖꯤꯛꯇ ꯎꯈꯤꯕ ꯇꯥꯈꯤꯕ ꯑꯃꯗꯤ ꯂꯥꯏꯙꯤ ꯑꯃ ꯃꯆꯥꯅꯨꯄꯤꯅ ꯄꯣꯔꯛꯄꯗꯒꯤ ꯊꯣꯛꯈꯤꯕ ꯊꯧꯗꯣꯛꯁꯤꯡ ꯑꯗꯣ ꯂꯣꯏꯅ ꯂꯤꯔꯤ꯫ ꯋꯥꯐꯝ ꯑꯗꯨ ꯇꯥꯕꯗ ꯂꯩꯔꯤꯕ ꯃꯤꯌꯥꯝ ꯑꯗꯨꯅ ꯑꯗꯨꯗꯤ ꯈꯨꯗꯛ ꯑꯁꯤꯗ ꯑꯃꯥꯏꯕ ꯑꯃ ꯀꯧꯔꯨꯗꯕ ꯌꯥꯔꯔꯣꯏ, ꯅꯈꯣꯏꯒꯤꯁꯦ ꯂꯥꯏ ꯇꯤꯟꯒ ꯃꯔꯤ ꯂꯩꯅꯕ ꯃꯥꯜꯂꯤ, ꯅꯈꯣꯏ ꯂꯥꯏ ꯐꯠꯇꯕ ꯌꯦꯛꯂꯦ ꯍꯥꯏꯗꯨꯅ ꯃꯌꯥꯝ ꯍꯥꯏꯅꯔꯛꯂꯤ꯫ ꯃꯁꯤꯗꯒꯤꯗꯤ ꯄꯨꯟꯁꯤꯕꯒꯤ ꯃꯈꯨꯔꯥꯅ ꯌꯥꯝꯅ ꯊꯨꯅ ꯆꯠꯇꯨꯅ ꯑꯃꯥꯏꯕ ꯑꯃꯕꯨ ꯀꯧꯅꯕꯒꯤꯗꯃꯛꯇ ꯃꯐꯝ ꯑꯗꯨꯗꯒꯤ ꯆꯠꯈ꯭ꯔꯦ꯫ ꯃꯁꯤꯗꯒꯤꯗꯤ ꯃꯌꯥꯝ ꯆꯪꯁꯤꯜꯂꯛꯇꯨꯅ ꯁꯣꯕꯤꯇꯥ ꯑꯃꯗꯤ ꯆꯤꯟꯀꯤꯕꯨ ꯋꯥꯈꯜ ꯂꯥꯡꯅꯅꯕ ꯌꯥꯝꯅ ꯀꯟꯅ ꯍꯣꯠꯅꯔꯤ, ꯏꯁꯤꯡ ꯊꯥꯗꯨꯅ ꯂꯥꯛꯅꯔꯤ꯫ ꯑꯗꯨꯝꯅ ꯇꯧꯕꯗꯒꯤꯗꯤ ꯁꯣꯕꯤꯇꯥꯗꯣ ꯋꯥꯈꯜ ꯂꯥꯛꯂꯦ, ꯑꯗꯨꯕꯨ ꯆꯤꯟꯀꯤꯗꯤ ꯋꯥꯈꯜ ꯂꯥꯛꯇ꯭ꯔꯤ꯫ ꯑꯁꯨꯝꯅ ꯃꯌꯥꯝꯅ ꯆꯤꯟꯀꯤꯕꯨ ꯐꯃꯨꯡꯗ ꯊꯥꯡꯒꯠꯂꯒ ꯋꯥꯈꯜ ꯂꯥꯡꯅꯅꯕ ꯀꯧꯔꯗꯨꯅ ꯃꯀꯣꯛꯇ ꯏꯁꯤꯡ ꯊꯥꯕ, ꯃꯁꯥ ꯅꯣꯏꯕ ꯇꯧꯔꯤꯉꯩ ꯆꯤꯟꯀꯤꯗꯣ ꯏꯈꯪ ꯈꯪꯍꯧꯗꯅ ꯄꯤꯛꯂꯤꯕ ꯃꯥꯅ ꯃꯁꯥꯗꯣ ꯂꯣꯡꯊꯦꯛ ꯊꯦꯛꯂꯒ ꯌꯥꯝꯅ ꯋꯥꯅ ꯍꯧꯒꯠꯂꯛꯂꯤ꯫ ꯑꯁꯨꯝꯅ ꯂꯣꯡꯊꯦꯛ ꯊꯦꯛꯂꯒ ꯄꯥꯏꯈꯠꯄꯒꯤ ꯃꯑꯣꯡꯗ ꯂꯩꯕ ꯑꯗꯨꯗ ꯃꯌꯥꯝ ꯀꯤꯈꯤꯗꯨꯅ ꯃꯐꯝ ꯑꯗꯨꯗꯒꯤ ꯈꯔ ꯈꯔ ꯍꯥꯟꯗꯣꯛꯅꯩ꯫ ꯑꯗꯨꯒ ꯄꯨꯟꯁꯤꯕꯗꯤ ꯍꯥꯟꯗꯣꯛꯄꯒꯤ ꯃꯍꯨꯠ ꯆꯦꯟꯁꯤꯟꯗꯨꯅ ꯆꯤꯟꯀꯤꯕꯨ ꯀꯟꯅ ꯀꯣꯟꯁꯤꯟꯗꯨꯅ "ꯀꯔꯤꯅꯣ ꯏꯆꯥꯊꯣꯏꯕꯤ, ꯅꯪꯅ ꯇꯧꯔꯤꯕꯁꯤꯕꯨ ꯀꯔꯤꯅꯣ?" ꯍꯥꯏꯗꯨꯅ ꯃꯍꯥꯛꯇꯤ ꯀꯞꯂꯤ꯫ ꯁꯣꯕꯤꯇꯥꯁꯨ ꯃꯆꯥꯅꯨꯄꯤꯒꯤ ꯃꯑꯣꯡ ꯑꯗꯨꯗ ꯀꯤꯔꯗꯨꯅ ꯃꯍꯥꯛꯁꯨ ꯀꯞꯂꯤꯕꯅꯤ꯫ ꯑꯗꯨꯕꯨ ꯁꯣꯕꯤꯇꯥ ꯍꯟꯗꯛꯃꯨꯛꯁꯨ ꯋꯥꯟꯊꯔꯛꯄ ꯇꯥꯔꯦ ꯍꯥꯏꯗꯨꯅ ꯃꯆꯥꯅꯨꯄꯤꯒꯤ ꯃꯅꯥꯛꯇꯒꯤ ꯈꯔ ꯅꯥꯊꯩꯔꯒ ꯅꯥꯀꯜ ꯑꯃꯗ ꯃꯌꯥꯝꯅ ꯃꯍꯥꯛꯄꯨ ꯊꯝꯃꯤ꯫ ꯁꯣꯕꯤꯇꯥ ꯃꯆꯥꯅꯨꯄꯤꯒꯤ ꯃꯅꯥꯛꯇ ꯆꯪꯅꯤꯡꯉꯤ ꯍꯥꯏꯗꯨꯅ ꯌꯥꯝꯅ ꯀꯟꯅ ꯀꯞꯂꯤ, ꯑꯗꯨꯕꯨ ꯆꯪꯗꯅꯕꯒꯤꯗꯃꯛꯇ ꯃꯌꯥꯝꯅ ꯍꯥꯏꯔꯤ꯫ ꯁꯣꯝꯗꯅ ꯀꯝꯗꯧꯔꯤ, ꯆꯤꯟꯀꯤꯗꯣ ꯃꯁꯥꯗꯣ ꯂꯣꯡꯊꯦꯛ ꯊꯦꯛꯂꯒ ꯂꯩꯔꯝꯕꯗꯒꯤ ꯃꯍꯥꯛ ꯕꯝ ꯂꯥꯎꯅ ꯑꯃꯨꯛ ꯐꯃꯨꯡ ꯑꯗꯨꯗ ꯇꯥꯁꯜꯂꯤ꯫ ꯃꯁꯤꯗꯒꯤꯗꯤ ꯂꯣꯡꯊꯦꯛ ꯊꯦꯛꯀꯠꯂꯝꯕꯗꯒꯤ ꯃꯁꯥ ꯑꯗꯣ ꯃꯊꯦꯛ ꯃꯊꯦꯛ ꯊꯦꯛꯇꯨꯅ ꯁꯥꯔꯩ ꯍꯧꯕꯒꯨꯝ ꯇꯧꯔꯛꯂꯤ꯫ ꯑꯗꯨꯝꯅ ꯇꯧꯅꯔꯤꯉꯩ ꯌꯨꯝ ꯑꯗꯨꯗ ꯄꯨꯟꯁꯤꯕꯒꯤ ꯃꯈꯨꯔꯥꯅ ꯑꯃꯥꯏꯕ ꯀꯧꯕ ꯆꯠꯈꯤꯕꯗꯨ ꯑꯃꯥꯏꯕ ꯑꯃ ꯄꯨꯗꯨꯅ ꯂꯥꯛꯂꯤ꯫ ꯑꯗꯨꯗꯨꯒ ꯑꯃꯥꯏꯕ ꯑꯗꯨꯅ ꯆꯤꯟꯀꯤꯒꯤ ꯃꯅꯥꯛ ꯍꯦꯛ ꯌꯧꯕꯒ, "ꯑꯣ, ꯃꯁꯤꯗꯤ ꯐꯠꯇ꯭ꯔꯕ ꯂꯩꯃꯥꯡ ꯄꯣꯠꯁꯦꯝ ꯑꯃ ꯌꯦꯠꯂꯦꯗꯅ꯫ ꯉꯥꯏꯈꯣ, ꯑꯉꯥꯡ ꯑꯁꯤꯅ ꯀꯔꯤꯒꯨꯝꯕ ꯄꯣꯠꯁꯛ ꯑꯃ ꯄꯥꯏꯗꯨꯅ ꯁꯥꯟꯅꯔꯝꯕ꯭ꯔꯣ, ꯍꯥꯏꯕꯗꯤ ꯂꯥꯏꯙꯤꯒꯨꯝꯕ ꯑꯃ?" ꯑꯗꯨꯝꯅ ꯍꯥꯏꯔꯛꯄꯗꯨꯗ ꯄꯨꯟꯁꯤꯕꯅ, "ꯍꯣꯏ, ꯁꯥꯟꯅꯔꯝꯃꯤ, ꯑꯩꯅ ꯃꯆꯦꯠ ꯃꯆꯦꯠ ꯁꯦꯒꯥꯏꯔꯒ ꯗꯁꯕꯤꯟꯗ ꯄꯣꯂꯤꯊꯤꯟꯗ ꯍꯥꯞꯆꯤꯜꯂꯒ ꯊꯥꯗꯈꯤꯕꯅꯤ" ꯍꯥꯏꯔꯤ꯫ ꯋꯥꯐꯝ ꯑꯗꯨ ꯇꯥꯕꯗ ꯑꯃꯥꯏꯕ ꯑꯗꯨꯅ, "ꯑꯗꯨ ꯑꯣꯏꯔꯕꯗꯤ ꯐꯔꯦ, ꯗꯁꯕꯤꯟ ꯑꯗꯨꯗ ꯊꯥꯗꯈꯤꯕ ꯂꯥꯏꯙꯤꯒꯤ ꯑꯇꯠꯄ ꯃꯁꯥꯁꯤꯡ ꯑꯗꯣ ꯑꯩꯒꯤ ꯏꯅꯥꯛꯇ ꯄꯨꯁꯤꯜꯂꯛꯂꯣ" ꯍꯥꯏꯔꯤ꯫ ꯋꯥꯐꯝ ꯑꯗꯨꯗ ꯄꯨꯟꯁꯤꯕꯅ, "ꯃꯗꯨꯒꯤ ꯄꯣꯂꯤꯊꯤꯟ ꯑꯗꯨꯗ ꯑꯩꯅ ꯉꯁꯥꯏ ꯌꯦꯡꯂꯨꯕ ꯃꯇꯝꯗꯗꯤ ꯐꯠꯇ ꯍꯥꯎꯊꯤ ꯃꯌꯥꯝ ꯑꯃ ꯌꯥꯎꯕꯗ ꯅꯠꯇꯅ ꯑꯄꯨꯝ ꯃꯁꯥ ꯃꯌꯥꯝꯁꯨ ꯌꯥꯎꯗꯨꯅ ꯂꯩꯔꯝꯂꯤ, ꯑꯗꯨꯅ ꯂꯥꯏꯙꯤ ꯑꯗꯨꯗꯤ ꯌꯥꯎꯔꯝꯗ꯭ꯔꯦ" ꯍꯥꯏꯗꯨꯅ ꯑꯃꯥꯏꯕ ꯑꯗꯨꯗ ꯇꯝꯃꯤ꯫ ꯃꯁꯤꯗꯒꯤꯗꯤ ꯑꯃꯥꯏꯕ ꯑꯗꯨꯅ ꯄꯨꯟꯁꯤꯕꯗ ꯑꯣꯟꯁꯤꯟꯗꯨꯅ, "ꯏꯕꯨꯡꯉꯣ, ꯇꯁꯦꯡꯕꯃꯛꯀꯤꯗꯤ ꯂꯥꯏꯙꯤ ꯑꯗꯣ ꯄꯣꯂꯤꯊꯤꯟ ꯃꯅꯨꯡ ꯑꯗꯨꯗ ꯑꯗꯨꯃꯛ ꯌꯥꯎꯗꯨꯅ ꯂꯩꯔꯤꯕꯅꯤ꯫ ꯅꯍꯥꯛꯀꯤ ꯅꯃꯤꯠꯇ ꯆꯨꯔꯤ ꯄꯥꯔꯤ ꯎꯍꯟꯗꯨꯅ ꯃꯍꯥꯛꯄꯨ ꯍꯨꯟꯗꯣꯛꯄꯤꯔꯝꯅꯅꯕ ꯇꯧꯔꯤꯕ ꯊꯕꯛꯅꯤ꯫ ꯀꯩꯗꯧꯅꯨꯡꯗ ꯃꯍꯥꯛꯅ ꯃꯁꯥꯒꯤ ꯁꯦꯒꯥꯏꯈ꯭ꯔꯕꯁꯤꯡꯗꯣ ꯍꯧꯖꯤꯛ ꯐꯣꯠꯆꯟꯕꯗꯤ ꯉꯝꯃꯣꯏ꯫ ꯑꯗꯨꯅ ꯌꯥꯝꯅ ꯊꯨꯅ ꯂꯥꯏꯙꯤ ꯑꯗꯣ ꯂꯩꯔꯤꯕ꯭ꯔꯥ ꯌꯦꯡꯉꯨ" ꯍꯥꯏꯔꯛꯄꯗꯒꯤ ꯃꯌꯥꯝ ꯆꯠꯇꯨꯅ ꯗꯁꯕꯤꯟ ꯑꯗꯨꯗ ꯄꯣꯂꯤꯊꯤꯟ ꯑꯃ ꯌꯥꯎꯔꯤꯕꯗꯣ ꯍꯥꯡꯗꯣꯛꯇꯨꯅ ꯌꯦꯡꯉꯛꯏ꯫ ꯑꯗꯨꯝꯅ ꯍꯥꯡꯗꯣꯛꯇꯨꯅ ꯌꯦꯡꯂꯨꯕ ꯑꯗꯨꯗꯗꯤ ꯄꯣꯂꯤꯊꯤꯟ ꯑꯗꯨꯒꯤ ꯃꯅꯨꯡꯗ ꯃꯊꯣꯡ ꯃꯔꯝ ꯈꯪꯗꯅ ꯏ ꯃꯌꯥꯝ ꯑꯃ ꯇꯩꯗꯨꯅ ꯂꯩꯔꯝꯃꯤ꯫ ꯑꯗꯨꯒ ꯂꯥꯏꯙꯤ ꯑꯗꯨꯁꯨ ꯏꯅ ꯄꯨꯡꯉꯥꯡ ꯉꯥꯡꯂꯒ ꯇꯩꯗꯨꯅ ꯂꯩꯔꯝꯂꯤ꯫ ꯃꯁꯤꯗꯒꯤꯗꯤ ꯄꯨꯟꯁꯤꯕꯅ, "ꯑꯦ, ꯃꯁꯤꯕꯨ ꯍꯧꯖꯤꯛꯇ ꯐꯠꯇ ꯍꯥꯎꯊꯤ ꯑꯣꯏꯅ ꯌꯥꯎꯔꯒ ꯂꯩꯍꯧꯕꯗꯥꯏꯅꯦ?" ꯑꯁꯨꯝꯅ ꯈꯜꯂꯒ ꯂꯥꯏꯙꯤ ꯑꯗꯣ ꯃꯍꯥꯛꯅ ꯄꯨꯜꯂꯞ ꯇꯥꯁꯤꯜꯂꯒ ꯑꯃꯥꯏꯕ ꯑꯗꯨꯒꯤ ꯃꯅꯥꯛꯇ ꯄꯨꯁꯤꯜꯂꯛꯂꯤ꯫ ꯑꯃꯥꯏꯕ ꯑꯗꯨꯅ ꯂꯥꯏꯙꯤ ꯑꯗꯨꯗꯤ ꯌꯥꯝꯅ ꯃꯨꯟꯅ ꯌꯦꯡꯂꯒ, "ꯑꯣꯟꯊꯣꯛꯅ ꯀꯟꯈ꯭ꯔꯕ ꯃꯍꯤꯅꯤꯅꯦ" ꯑꯁꯨꯝꯅ ꯍꯥꯏꯔꯒ ꯃꯍꯥꯛꯀꯤ ꯈꯥꯎꯗꯒꯤ ꯑꯃꯨꯕ ꯂꯪꯍꯨꯝ ꯑꯃ ꯄꯨꯊꯣꯔꯛꯂꯒ ꯂꯥꯏꯙꯤ ꯑꯗꯨꯒꯤ ꯇꯠꯂꯕ ꯃꯁꯥꯁꯤꯡ ꯑꯗꯣ ꯑꯃꯨꯛꯇ ꯄꯨꯜꯂꯞ ꯀꯣꯌꯦꯠ ꯌꯦꯠꯁꯤꯟꯗꯨꯅ ꯃꯇꯨꯝ ꯇꯥꯁꯟꯗꯨꯅ ꯃꯍꯥꯛꯅ ꯌꯦꯠꯁꯜꯂꯤ꯫ ꯑꯁꯨꯝꯅ ꯂꯩꯋꯥ ꯁꯣꯜꯂꯗꯨꯅ ꯂꯪ ꯑꯗꯨꯅ ꯀꯣꯌꯦꯠ ꯌꯦꯠꯁꯤꯜꯂꯕꯒꯤ ꯇꯨꯡꯗ ꯂꯥꯏꯙꯤ ꯑꯗꯣ ꯍꯧꯖꯤꯛꯇꯤ ꯃꯇꯨꯝ ꯇꯥꯕꯒꯨꯝ ꯇꯧꯔꯤ꯫ ꯑꯁꯨꯝꯅ ꯂꯥꯏꯁꯣꯟ ꯇꯤꯟꯁꯣꯟ ꯇꯧꯗꯨꯅ ꯌꯦꯠꯂꯤꯉꯩꯒꯤ ꯃꯇꯝ ꯑꯗꯨꯗ ꯆꯤꯟꯀꯤꯗꯣ, "ꯑꯗꯨꯝꯅ ꯇꯧꯒꯅꯨ, ꯍꯦ ꯑꯃꯥꯏꯕ, ꯑꯗꯨꯝꯅ ꯇꯧꯒꯅꯨ" ꯍꯥꯏꯗꯨꯅ ꯃꯍꯥꯛ ꯌꯥꯝꯅ ꯀꯟꯅ ꯂꯥꯎꯔꯤ꯫ ꯄꯤꯛꯂꯤꯕ ꯑꯉꯥꯡ ꯑꯃꯅ ꯑꯗꯨꯝꯅ ꯂꯥꯎꯔꯛꯄ ꯑꯗꯨꯗ ꯂꯩꯔꯤꯕ ꯃꯤꯌꯥꯝ ꯑꯗꯨꯁꯨ ꯀꯤꯔꯗꯨꯅ, "ꯀꯩꯅꯣ ꯑꯁꯤꯗꯤ" ꯍꯥꯏꯗꯨꯅ ꯃꯈꯣꯏꯁꯨ ꯀꯤꯅꯔꯤꯕꯅꯤ꯫ ꯑꯗꯨꯕꯨ ꯄꯨꯟꯁꯤꯕ ꯑꯃꯗꯤ ꯑꯃꯥꯏꯕ ꯑꯗꯨꯅ ꯑꯉꯥꯡ ꯑꯗꯣ ꯊꯥꯗꯣꯛꯄꯤꯒꯅꯨ, ꯅꯝꯃꯒ ꯊꯝꯁꯤ ꯍꯥꯏꯗꯨꯅ ꯅꯝꯃꯒ ꯊꯝꯕꯗꯒꯤ ꯍꯧꯖꯤꯛꯇꯤ ꯆꯤꯟꯀꯤꯗꯣ ꯀꯔꯤꯃꯠꯇ ꯂꯦꯡꯕ ꯉꯝꯗꯅ ꯂꯩꯈ꯭ꯔꯦ꯫ ꯑꯃꯥꯏꯕ ꯑꯗꯨꯅ ꯂꯩꯋꯥ ꯃꯟꯇ꯭ꯔ ꯁꯣꯟꯗꯨꯅ ꯂꯪ ꯑꯗꯣ ꯌꯦꯠꯄ ꯂꯣꯏꯔꯕꯒꯤ ꯇꯨꯡꯗ ꯆꯤꯟꯀꯤꯒꯤ ꯃꯁꯥꯗ
koina koina uru uru unglaga lewa kaya sonba hawraki aduga Chinki ki makokta mahana haujik langna koyet koy yasanduna matum tasan khraba laidi ado thamduna lewa khara solai adumna lewa sing ado sonba horopada Chinki do mamit ado mathak nomda ngorok ongna pangna yengkhalakli aduga makhut masa ado prek prek thektuna mahaku phariba sing adu tagi nanthokna ba honarai adubu karimata upai leramdi asomna masa ado yamna kanna thekatuna nanthokna ba chongba ya ba chongum labagi tungda Chinki do wakhal mangduna pharak takhri amaiba do hoimai amata haiduna murum murum solaga asum mapalomda thoki mapan hek chawpaga mahangna yum aduda tarana ba aina puri ba laidi asa mai thadokna ba pochai khara singyen khara puthorau lairabadi haiduna lawrakli asuma lawrakpadagi mayamna koichin chenduna magi leijaba singyen mayam ama puthorakli masidagi di amaiba aduna ꯑꯩꯈꯣꯏꯒꯤ ꯌꯨꯝ ꯑꯁꯤ ꯇꯧꯕ ꯌꯥꯔꯣꯏ ꯌꯨꯝ ꯑꯁꯤꯒꯤ ꯋꯥꯡꯃꯗ ꯇꯧꯒꯗꯕꯅꯤ ꯍꯥꯏꯗꯨꯅ ꯌꯨꯝ ꯑꯗꯨꯒꯤ ꯊꯣꯡꯒꯥꯜꯗꯒꯤ ꯈꯔ ꯆꯠꯊꯣꯛꯂꯒ ꯂꯩꯔꯤꯕ ꯈꯔ ꯄꯤꯛꯄ ꯂꯝꯕꯤ ꯑꯗꯨꯒꯤ ꯃꯇꯥꯏꯗ ꯂꯩꯕ ꯂꯝꯍꯥꯡ ꯃꯆꯥ ꯑꯃꯗ ꯁꯤꯡꯒꯪꯁꯤꯡ ꯑꯗꯣ ꯄꯩꯈꯠꯇꯨꯅ ꯃꯩ ꯊꯥꯒꯠꯄ ꯍꯧꯔꯛꯂꯤ ꯑꯁꯣꯝꯅ ꯃꯩ ꯉꯔꯪ ꯉꯔꯪ ꯆꯠꯍꯜꯂꯕꯒꯤ ꯇꯨꯡꯗ ꯂꯥꯏꯔꯤ ꯑꯗꯣ ꯑꯃꯥꯏꯕ ꯑꯗꯨꯅ ꯂꯪꯁꯤꯟꯈ꯭ꯔꯦ ꯑꯗꯨꯗꯨꯒ ꯃꯍꯥꯛꯅ ꯂꯩꯋꯥ ꯃꯟꯇ꯭ꯔ ꯀꯌꯥ ꯁꯣꯟꯗꯨꯅ ꯂꯥꯏꯔꯤ ꯑꯗꯣ ꯇꯨꯝꯅꯕ ꯃꯩ ꯊꯥꯗꯣꯛꯂꯤ ꯑꯁꯣꯝꯅ ꯃꯩ ꯊꯥꯗꯣꯛꯄ ꯄꯨꯡꯂꯣꯏ ꯂꯣꯏꯔꯕꯒꯤ ꯇꯨꯡꯗ ꯑꯃꯥꯏꯕ ꯑꯗꯣ ꯄꯨꯟꯁꯤꯕꯒꯤ ꯌꯨꯝꯗ ꯆꯪꯉꯛꯂꯤ ꯃꯗꯨꯒꯤ ꯃꯇꯨꯡ ꯄꯨꯟꯁꯤꯕꯗ ꯍꯧꯖꯤꯛꯇꯤ ꯀꯔꯤꯒꯨꯝꯕꯤ ꯑꯃꯠꯇ ꯇꯧꯔꯛꯂꯔꯣꯏ ꯅꯈꯣꯏ ꯅꯦꯅꯥ ꯇꯥꯅ ꯂꯩꯔꯣ ꯑꯩꯁꯨ ꯍꯟꯅꯅꯕ ꯇꯧꯔꯒꯦ ꯍꯥꯏꯔꯝꯂꯒ ꯑꯃꯥꯏꯕ ꯑꯗꯣ ꯍꯧꯖꯤꯛꯇꯤ ꯍꯟꯈ꯭ꯔꯤ ꯑꯁꯨꯝꯅ ꯇꯧꯗꯨꯅ ꯃꯇꯝ ꯑꯗꯨ ꯍꯧꯈ꯭ꯔꯤ ꯇꯤꯜꯂꯝꯕꯁꯤꯡ ꯑꯗꯨꯁꯨ ꯃꯊꯪ ꯃꯊꯪ ꯃꯥꯒꯤ ꯃꯌꯨꯝꯗ ꯂꯣꯏꯅꯃꯛ ꯆꯠꯈ꯭ꯔꯤ ꯃꯔꯝ ꯑꯗꯨꯅ ꯃꯐꯝ ꯑꯗꯨꯗ ꯃꯤꯌꯥꯝꯁꯤꯡ ꯑꯗꯣ ꯑꯃꯠꯇ ꯂꯩꯍꯧꯗ꯭ꯔꯤ ꯄꯨꯟꯁꯤꯕ ꯑꯃꯗꯤ ꯁꯣꯕꯤꯇꯥ ꯃꯈꯣꯏ ꯑꯅꯤ ꯈꯛꯇꯃꯛ ꯉꯥꯏꯍꯧꯔꯤ ꯅꯣꯡ ꯉꯥꯜꯂꯛꯄꯗ ꯂꯥꯛꯀꯦ ꯍꯥꯏꯔꯝꯂꯒ ꯃꯈꯨꯔꯥ ꯍꯣꯏꯁꯨ ꯑꯗꯨꯃꯛ ꯆꯠꯅꯈ꯭ꯔꯤ ꯄꯨꯟꯁꯤꯕ ꯑꯃꯗꯤ ꯁꯣꯕꯤꯇꯥ ꯆꯤꯡꯀꯤꯗ ꯃꯨꯟꯅ ꯌꯦꯡꯗꯨꯅ ꯀꯞꯇꯨꯅ ꯋꯥꯈꯜ ꯃꯥꯡꯗꯨꯅ ꯂꯩꯔꯤꯕ ꯆꯤꯡꯀꯤꯕꯨ ꯌꯦꯡꯗꯨꯅ ꯂꯩꯖꯔꯤ ꯑꯁꯨꯝꯅ ꯇꯧꯗꯨꯅ ꯃꯇꯝ ꯑꯗꯨ ꯍꯧꯈ꯭ꯔꯤ ꯃꯊꯪꯒꯤ ꯅꯣꯡ ꯉꯥꯜꯂꯛꯂꯤ ꯅꯣꯡ ꯉꯥꯜꯂꯛꯄꯗ ꯉꯔꯥꯡ ꯊꯣꯛꯈꯤꯕ ꯊꯧꯗꯣꯛ ꯑꯗꯨꯒꯤ ꯃꯇꯥꯡꯗ ꯃꯤ ꯄꯨꯝꯅꯃꯛ ꯋꯥꯔꯤ ꯁꯥꯅꯔꯤ ꯑꯗꯨꯒ ꯆꯤꯡꯀꯤꯗꯣ ꯋꯥꯈꯜ ꯂꯥꯛꯂꯕ꯭ꯔꯥ ꯍꯥꯏꯗꯨꯅ ꯂꯩꯀꯥꯏꯒꯤ ꯃꯤ ꯀꯌꯥ ꯃꯥꯕꯨ ꯍꯪꯕ ꯂꯥꯛꯂꯤ ꯑꯁꯨꯝꯅ ꯇꯧꯗꯨꯅ ꯍꯧꯖꯤꯛꯇꯤ ꯆꯤꯡꯀꯤꯗꯣ ꯋꯥꯈꯜꯕꯨꯗꯤ ꯂꯥꯛꯂꯦ ꯍꯥꯏꯕꯕꯨ ꯉꯔꯥꯡ ꯂꯩꯃꯥꯡ ꯐꯠꯇꯕ ꯌꯦꯠꯂꯨꯕꯒꯤ ꯃꯁꯥ ꯑꯗꯣ ꯄꯨꯡꯇꯦꯛ ꯇꯦꯛꯑꯗꯨꯅ ꯍꯧꯒꯠ ꯀꯥꯡꯈꯠꯄ ꯉꯝꯗꯅ ꯊꯥ ꯃꯈꯥꯏꯃꯨꯛ ꯂꯩꯔꯝꯂꯕꯒꯤ ꯇꯨꯡꯗ ꯍꯧꯖꯤꯛꯇꯤ ꯀꯩꯁꯨ ꯇꯧꯈꯤꯗ꯭ꯔꯦ ꯑꯗꯨꯕꯨ ꯆꯤꯡꯀꯤ ꯃꯍꯥꯛꯀꯤ ꯄꯨꯟꯁꯤꯗ ꯂꯥꯏꯙꯤ ꯍꯥꯏꯕꯁꯦ ꯎꯕ ꯁꯨꯡꯌꯥ ꯌꯥꯈꯤꯗ꯭ꯔꯦ ꯃꯁꯤꯗꯒꯤꯗꯤ ꯃꯍꯥꯛꯀꯤ ꯀꯥꯗ ꯂꯩꯔꯤꯕ ꯂꯥꯏꯙꯤ ꯄꯨꯝꯅꯃꯛꯁꯨ ꯂꯣꯏꯅꯃꯛ ꯍꯨꯟꯗꯣꯛꯈ꯭ꯔꯦ ꯑꯁꯨꯝꯅ ꯇꯧꯗꯨꯅ ꯃꯊꯣꯡ ꯃꯔꯝ ꯈꯪꯗꯅ ꯂꯥꯏꯙꯤ ꯑꯃ ꯈꯨꯜꯂꯨꯕꯗꯒꯤ ꯑꯋꯥꯐꯝꯗ ꯇꯥꯔꯨꯔꯕ ꯆꯤꯡꯀꯤ ꯃꯍꯧꯁꯥꯒꯤ ꯄꯨꯟꯁꯤꯗ ꯍꯟꯖꯤꯟꯗꯨꯅ ꯂꯩꯈꯤ ꯑꯗꯨꯕꯨ ꯂꯥꯏꯙꯤ ꯑꯗꯨꯗ ꯌꯨꯝ ꯑꯗꯨꯗ ꯇꯧꯔꯝꯕ ꯐꯠꯇꯕ ꯇꯤꯜꯃꯨꯠ ꯂꯩꯃꯨꯠ ꯄꯨꯝꯅꯃꯛ ꯎꯁꯤꯟ ꯇꯧꯗꯨꯅ ꯇꯨꯔꯦꯟꯗ ꯅꯠꯇ꯭ꯔꯒꯅ ꯂꯩꯕꯥꯛꯇ ꯐꯨꯝꯖꯤꯟꯈꯤꯕ ꯑꯃꯗꯤ ꯃꯩ ꯊꯥꯗꯣꯛꯈꯤꯕ ꯇꯧꯗꯨꯅ ꯃꯥꯡꯍꯟꯈꯤꯕꯒꯤ ꯃꯍꯨꯠꯇ ꯃꯈꯣꯏꯅ ꯗꯁꯕꯤꯟꯗ ꯍꯥꯞꯆꯤꯜꯂꯒ ꯊꯥꯗꯣꯔꯛꯈꯤꯕ ꯏꯃꯨꯡ ꯑꯗꯨꯁꯨ ꯑꯐꯕꯗꯤ ꯅꯠꯇꯦ ꯃꯈꯣꯏꯅ ꯂꯥꯏ ꯈꯣꯏꯔꯝꯕ ꯂꯣꯏꯔꯕ ꯃꯇꯨꯡꯗ ꯂꯥꯏꯙꯤ ꯑꯗꯨꯗ ꯃꯈꯣꯏꯒꯤ ꯌꯨꯝ ꯑꯗꯨꯗ ꯂꯩꯔꯤꯕ ꯐꯠꯇꯕ ꯇꯤꯜꯃꯨꯠ ꯂꯩꯃꯨꯠ ꯄꯨꯝꯅꯃꯛ ꯎꯁꯤꯟ ꯇꯧꯔꯕꯒꯤ ꯇꯨꯡꯗ ꯃꯈꯣꯏꯅ ꯐꯨꯝꯖꯤꯟꯈꯤꯕ ꯅꯠꯇ꯭ꯔꯒꯅ ꯃꯩ ꯊꯥꯗꯣꯛꯄ ꯇꯧꯗꯨꯅ ꯃꯥꯡꯍꯟꯒꯗꯕꯅꯤ ꯑꯗꯨꯝꯅ ꯇꯧꯍꯧꯗꯕꯗꯒꯤ ꯃꯈꯣꯏꯅ ꯗꯁꯕꯤꯟꯗ ꯍꯥꯞꯆꯤꯜꯂꯨꯕꯗꯒꯤ ꯍꯧꯖꯤꯛꯇꯤ ꯃꯊꯪ ꯄꯨꯈꯤꯗꯨꯅ ꯂꯥꯏꯙꯤ ꯑꯗꯣ ꯈꯨꯜꯂꯨꯕꯗꯒꯤ ꯆꯤꯡꯀꯤ ꯑꯋꯥꯐꯝꯗ ꯇꯥꯈꯤꯕꯅꯤ ꯑꯗꯨꯕꯨ ꯍꯧꯖꯤꯛꯇꯤ ꯂꯥꯏꯙꯤ ꯑꯗꯣ ꯃꯇꯝ ꯆꯥꯅ ꯄꯨꯟꯁꯤꯕꯅ ꯊꯦꯡꯅꯍꯧꯕ ꯑꯃꯗꯤ ꯁꯣꯕꯤꯇꯥꯅ ꯌꯥꯝꯅ ꯆꯤꯡꯅꯈꯤꯕ ꯃꯔꯝꯅ ꯃꯈꯣꯏꯅ ꯃꯆꯥꯅꯨꯄꯤꯕꯨ ꯀꯨꯞꯁꯦꯟ ꯁꯦꯟꯅꯈꯤꯕꯅ ꯃꯆꯥꯅꯨꯄꯤꯗꯣ ꯑꯁꯣꯏ ꯑꯉꯥꯝ ꯐꯥꯎꯕꯗꯤ ꯌꯥꯎꯍꯧꯈꯤꯗ꯭ꯔꯦ ꯆꯤꯡꯀꯤꯅ ꯑꯁꯣꯝꯗ ꯑꯋꯥꯐꯝꯗ ꯇꯥꯔꯤ ꯍꯥꯏꯕꯗꯣ ꯂꯥꯏꯙꯤ ꯑꯗꯨꯕꯨ ꯍꯨꯟꯇꯣꯔꯛꯈꯤꯕ ꯎꯁꯤꯟ ꯇꯧꯔꯛꯈꯤꯕ ꯏꯃꯨꯡ ꯃꯅꯨꯡꯅꯁꯨ ꯇꯥꯔꯤꯕꯅꯤ ꯑꯗꯨꯕꯨ ꯃꯈꯣꯏ ꯇꯨꯃꯤꯟꯅ ꯑꯗꯨꯃꯛ ꯂꯩꯁꯤꯟꯈꯤ ꯋꯥ ꯂꯥꯎꯔꯕꯗꯤ ꯃꯈꯣꯏꯗꯁꯨ ꯑꯋꯥꯐꯝꯗ ꯇꯥꯕ ꯌꯥꯏ ꯈꯜꯂꯗꯨꯅ ꯑꯁꯣꯝꯅ ꯑꯃꯥꯏꯕ ꯑꯗꯨꯅ ꯂꯥꯏꯙꯤ ꯑꯗꯣ ꯍꯧꯖꯤꯛꯇꯤ ꯃꯊꯧ ꯃꯉꯝ ꯄꯨꯝꯅꯃꯛ ꯄꯥꯡꯊꯣꯛꯄꯤꯈ꯭ꯔꯕꯅꯤꯅ ꯀꯩꯁꯨ ꯊꯣꯏꯗꯣꯛꯄꯗꯤ ꯇꯧꯈꯤꯗ꯭ꯔꯤ ꯑꯁꯣꯝꯅ ꯆꯤꯡꯀꯤ ꯃꯍꯧꯁꯥꯒꯤ ꯄꯨꯟꯁꯤꯗ ꯏꯪꯅ ꯆꯤꯛꯅ ꯂꯩꯈꯤ ꯋꯥꯔꯤ ꯑꯁꯤ ꯑꯩꯅ ꯀꯅꯥꯒꯨꯝꯕꯅ ꯂꯥꯏ ꯐꯗꯤꯕꯤꯗ ꯎꯁꯤꯟ ꯇꯧꯕ ꯑꯃꯗꯤ ꯌꯨꯝ ꯃꯗꯨꯒꯤ ꯐꯠꯇꯕ ꯇꯤꯟꯃꯨꯠ ꯂꯥꯏꯃꯨꯠ ꯇꯥꯟꯊꯣꯛꯄꯗ ꯁꯤꯖꯤꯟꯅꯔꯕꯒꯤ ꯇꯨꯡꯗ ꯊꯣꯡꯒꯥꯟꯗ ꯍꯨꯟꯗꯣꯛꯇꯨꯅ ꯊꯝꯂꯝꯕ ꯅꯠꯇ꯭ꯔꯒꯅ ꯈꯣꯡꯕꯥꯟ ꯂꯨꯄꯥꯟꯗ ꯍꯨꯟꯗꯣꯛꯄꯗꯒꯤ ꯍꯨꯏꯅ ꯀꯩꯅ ꯆꯦꯟꯗꯨꯅ ꯃꯤꯒꯤ ꯁꯨꯃꯥꯡꯗ ꯍꯦꯛ ꯆꯦꯟꯁꯤꯜꯂꯛꯄꯒꯨꯝꯕ ꯑꯗꯨꯒꯨꯝꯕ ꯀꯌꯥ ꯊꯦꯡꯅꯖꯩ ꯃꯗꯨꯒꯨꯝꯕꯗꯨ ꯇꯧꯍꯟꯖꯅꯤꯡꯗꯕꯗꯒꯤ ꯋꯥꯔꯤ ꯑꯁꯤ ꯑꯩꯅ ꯁꯦꯝꯖꯕꯅꯤ ꯑꯗꯣꯝꯅ ꯎꯁꯤꯟ ꯇꯧꯈꯤꯕ ꯄꯣꯠ ꯑꯗꯨ ꯑꯐꯕ ꯑꯃꯠꯇ ꯅꯠꯇꯕꯅꯤ나 ꯀꯅꯥꯒꯨꯝꯕ ꯑꯃꯒꯤ ꯌꯨꯝꯒꯤ ꯌꯦꯅꯈꯥꯗ ꯍꯨꯏꯅ ꯆꯦꯟꯁꯤꯜꯂꯛꯄ ꯅꯠꯇ꯭ꯔꯒꯅ ꯊꯣꯡꯒꯥꯟꯗ ꯀꯠꯂꯝꯕꯗꯨ ꯑꯉꯥꯡꯅ ꯁꯥꯟꯅꯕꯗꯒꯤ ꯄꯨꯗꯨꯅ ꯏꯃꯨꯡꯗ ꯄꯨꯁꯤꯜꯂꯛꯂꯕꯗꯤ ꯐꯠꯇꯕ ꯀꯌꯥ ꯑꯃ ꯅꯪꯂꯤꯕꯅꯤ ꯃꯗꯨꯒꯨꯝꯕꯗꯨ ꯇꯧꯍꯟꯖꯅꯤꯡꯗꯕꯗꯒꯤ ꯋꯥꯔꯤ ꯑꯁꯤ ꯈꯔ ꯇꯦꯟꯇꯛꯅ ꯁꯦꯝꯖꯕꯅꯤ ꯋꯥꯔꯤ ꯑꯁꯤꯗ ꯑꯁꯣꯏꯕ ꯑꯔꯥꯟꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ